ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡ ꯑꯃꯗꯤ ꯁꯣꯁꯤꯌꯦꯜ ꯃꯦꯗꯤꯌꯥꯗꯒꯤ ꯂꯧꯈꯠꯆꯕ ꯄꯥꯎꯁꯤꯡꯒꯤ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ꯫ ꯃ꯭ꯌꯥꯟꯃꯥꯔꯒꯤ ꯃꯐꯝ ꯑꯌꯥꯝꯕ ꯂꯥꯟ ꯀꯟꯁꯤꯟꯈ꯭ꯔꯦ꯫ ꯀꯨꯀꯤ ꯔꯤꯐ꯭ꯌꯨꯖꯤ ꯀꯌꯥ ꯃꯤꯖꯣꯔꯥꯝ ꯕꯣꯔꯗꯔ ꯔꯣꯝꯗ ꯆꯦꯟꯁꯤꯟꯅꯈ꯭ꯔꯦ꯫ ꯑꯔꯥꯝꯕꯥꯏ ꯇꯦꯡꯒꯣꯜꯒꯤ ꯀꯣꯔꯧꯉꯥꯟꯕ ꯈꯨꯃꯟꯒꯤ ꯑꯞꯗꯦꯠꯀ ꯂꯣꯏꯅꯅ ꯅꯤꯡꯊꯧꯈꯣꯡꯗ ꯃꯄꯥ ꯃꯆꯥ ꯌꯥꯎꯅ ꯃꯤꯑꯣꯏ ꯃꯔꯤ ꯍꯥꯠꯄꯗ ꯆꯦꯟꯅꯕ UKNAꯒꯤ ꯀꯦꯗꯔ ꯇꯔꯨꯛ ꯐꯥꯔꯦ꯫ ꯁꯖꯤꯛ ꯇꯝꯄꯥꯛꯇ ꯔꯦꯗ ꯆꯠꯊꯈ꯭ꯔꯕ ꯃꯇꯨꯡꯗ ꯃꯅꯤꯄꯨꯔ ꯄꯨꯂꯤꯁꯀꯤ ꯃꯊꯛꯇ UKLFꯅ ꯋꯥꯔꯅꯤꯡ ꯇꯧꯔꯛꯂꯤ꯫ ꯈꯨꯠꯂꯥꯏ ꯄꯥꯏꯕ ꯅꯥꯒꯥꯁꯤꯡꯅ ꯑꯁꯥꯝꯒꯤ ꯌꯨꯝ 90 ꯃꯩ ꯊꯥꯗꯣꯛꯈ꯭ꯔꯦ꯫ ꯃ꯭ꯌꯥꯟꯃꯥꯔꯒꯤ ꯃꯔꯨꯑꯣꯏꯕ ꯃꯦꯖꯔ ꯇꯥꯎꯟꯁꯤꯡ ꯖꯨꯟꯇꯥꯅ ꯂꯦꯞꯇꯅ ꯂꯧꯁꯤꯜꯂꯛꯄꯗꯒꯤ ꯔꯥꯏꯕꯦꯜꯁꯤꯡ ꯅꯤꯡꯕ ꯀꯥꯏꯔꯦ꯫ ꯂꯝꯗꯝ ꯑꯁꯤꯒꯤ ꯌꯦꯜꯍꯧꯃꯤ ꯅꯠꯇꯕ ꯅꯦꯄꯥꯂꯤ ꯑꯃꯕꯨ ꯊꯝꯅꯥꯄꯣꯛꯄꯤꯒꯤ ꯈꯨꯟꯒꯤ ꯚꯤꯂꯦꯖ ꯆꯤꯐ ꯑꯣꯏꯍꯜꯂꯤꯕ ꯑꯁꯤ ꯌꯥꯐꯝ ꯊꯣꯛꯇꯦ ꯍꯥꯏꯅ ꯐꯣꯡꯗꯣꯔꯛꯂꯤ꯫ ꯖꯤꯔꯤꯕꯥꯝꯗꯒꯤ ꯏꯝꯐꯥꯜ ꯌꯧꯒꯗꯕ ꯔꯦꯜ ꯂꯝꯕꯤ ꯁꯦꯝꯕꯒꯤ ꯊꯕꯛ ꯌꯥꯡꯅ ꯄꯥꯏꯈꯠꯂꯤ ꯍꯥꯏꯅ ꯑꯦꯖꯦꯟꯁꯤꯒꯤ ꯃꯥꯏꯀꯩꯗꯒꯤ ꯐꯣꯡꯗꯣꯔꯛꯂꯤ꯫ ꯐꯦꯀꯜꯇꯤ ꯑꯃꯁꯨꯡ ꯁ꯭ꯇꯥꯐꯁꯤꯡ ꯄ꯭ꯔꯥꯏꯚꯦꯠ ꯃꯦꯗꯤꯀꯦꯜꯗ ꯄ꯭ꯔꯦꯛꯇꯤꯁ ꯇꯧꯗꯅꯕ ꯔꯤꯝꯁꯅ ꯑꯀꯟꯕ ꯋꯥꯔꯅꯤꯡ ꯊꯝꯈ꯭ꯔꯦ꯫ ꯋꯥꯔꯜ ꯋꯦꯠ ꯂꯤꯐꯇꯤꯡ ꯆꯦꯝꯄꯤꯌꯟꯁꯤꯞꯇ ꯃꯤꯔꯥꯕꯥꯏ ꯆꯅꯨ ꯁꯤꯜꯚꯔ ꯃꯦꯗꯜ ꯐꯪꯂꯦ꯫ KLALꯅ ꯃꯣꯚꯥꯟꯂꯥꯏ ꯑꯦꯀꯣꯔꯗ ꯃꯄꯨꯡ ꯐꯥꯅ ꯁꯄꯣꯔꯠ ꯇꯧꯏ ꯍꯥꯏꯔꯛꯂꯤ꯫ ꯂꯥꯏꯁꯪꯅꯤ ꯍꯥꯏꯅ ꯂꯥꯠꯅꯔꯤꯕ ꯑꯦꯁꯦꯝꯕ꯭ꯂꯤꯗ ꯑꯆꯧꯕ ꯁꯒꯨꯟ ꯇꯧꯅꯕ ꯍꯣꯠꯅꯔꯝꯕ ꯑꯁꯤ MLA 59 ꯑꯃꯗꯤ ꯂꯩꯕꯥꯛ ꯃꯤꯌꯥꯝꯗ ꯑꯃꯨꯕ ꯀꯥꯂꯤ ꯇꯩꯁꯤꯟꯕꯅꯤ ꯍꯥꯏꯅ ꯂꯧꯏ ꯍꯥꯏꯅ ꯑꯣꯖꯣꯏꯅ ꯐꯣꯡꯗꯣꯔꯛꯂꯤ꯫ ꯁꯥꯟꯇꯤꯒꯤ ꯄꯥꯎꯖꯦꯜ ꯄꯨꯕ ꯃꯥꯂꯦꯝ ꯊꯣꯉꯥꯝꯒꯤ ꯁꯥꯏꯀꯜꯒꯤ ꯔꯦꯂꯤ ꯍꯧꯈ꯭ꯔꯦ꯫ ꯍꯤꯁꯇ꯭ꯔꯤ ꯈꯪꯂꯕ ꯈꯛꯇꯗ ꯑꯥꯏꯗꯤꯌꯥ ꯑꯣꯐ ꯃꯅꯤꯄꯨꯔ ꯃꯄꯨꯡ ꯐꯥꯅ ꯈꯪꯕ ꯉꯝꯒꯅꯤ ꯍꯥꯏꯅ VCꯅ ꯐꯣꯡꯗꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯃ꯭ꯌꯥꯟꯃꯥꯔꯒꯤ ꯃꯐꯝ ꯑꯌꯥꯝꯕ ꯂꯥꯟ ꯀꯟꯁꯤꯟꯈ꯭ꯔꯦ꯫ ꯔꯤꯐ꯭ꯌꯨꯖꯤ ꯃꯌꯥꯝ ꯃꯤꯖꯣꯔꯥꯝ ꯑꯃꯗꯤ ꯊꯥꯏꯂꯦꯟꯒꯤ ꯕꯣꯔꯗꯔꯁꯤꯡꯗ ꯆꯦꯟꯁꯤꯟꯅꯈ꯭ꯔꯦ ꯍꯥꯏꯔꯤ꯫ ꯇꯦꯔꯣꯔꯤꯁ PDFꯁꯤꯡꯅ ꯑꯥꯎꯟ ꯃꯥꯡꯉꯦ ꯃꯣꯅꯥꯁꯇ꯭ꯔꯤ ꯁꯥꯋꯦꯕꯨ ꯇꯥꯎꯟꯗ ꯑꯦꯇꯦꯛ ꯆꯠꯊꯗꯨꯅ ꯃꯤꯆꯝ ꯀꯌꯥ ꯍꯥꯠꯈ꯭ꯔꯕ ꯃꯇꯨꯡꯗ ꯃꯣꯟ ꯑꯍꯨꯝꯁꯨ ꯂꯩꯈꯤꯗ꯭ꯔꯦ, ꯀꯌꯥ ꯑꯃꯅ ꯑꯁꯣꯛ ꯑꯄꯟ ꯅꯪꯂꯦ ꯍꯥꯏꯔꯤ꯫ ꯕꯔꯃꯥꯒꯤ ꯑꯣꯐꯣ ꯇꯥꯎꯟꯁꯤꯞꯀꯤ ꯀꯤꯌꯣꯀꯣ ꯄꯤꯟ ꯚꯤꯂꯦꯖꯇ ꯍꯧꯖꯤꯛ ꯉꯥꯏꯍꯥꯛꯀꯤ ꯃꯃꯥꯡꯗ ꯃꯤꯂꯤꯇꯔꯤ ꯑꯥꯔꯃꯤꯁꯤꯡꯅ ꯂꯥꯜꯍꯧꯕꯁꯤꯡ ꯇꯛꯈꯥꯏꯕꯗ ꯄꯦꯔꯥꯁꯨꯠ ꯕꯣꯝ ꯊꯥꯗꯕꯗ ꯑꯁꯤꯕ ꯑꯁꯣꯛꯄ ꯌꯥꯝꯅ ꯌꯥꯎꯈ꯭ꯔꯦ ꯍꯥꯏꯔꯤ꯫ ꯃꯐꯝ ꯑꯗꯨꯒꯤ ꯔꯤꯐ꯭ꯌꯨꯖꯤꯁꯤꯡ ꯃꯥꯏꯀꯩ ꯁꯂꯥꯏ ꯈꯪꯗꯅ ꯆꯦꯟꯁꯤꯟꯅꯈ꯭ꯔꯦ꯫ ꯀꯨꯀꯤ ꯅꯨꯄꯥ ꯑꯃ ꯖꯧꯃꯤꯅ ꯐꯥꯔꯕ ꯃꯇꯨꯡꯗ ꯐꯨꯊꯔꯛꯄꯗꯒꯤ ꯁꯤꯅꯤꯡꯆꯤꯠꯇ ꯍꯤꯡꯍꯧꯔꯦ ꯍꯥꯏꯔꯤ꯫ ꯃꯈꯥ ꯇꯥꯔꯛꯄꯗ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯑꯁꯨꯝꯅ ꯑꯞꯗꯦꯠ ꯄꯤꯔꯤ꯫ RK ꯄ꯭ꯔꯗꯛꯁꯟꯅ ꯂꯤꯁꯤꯄ꯭ꯔꯤꯌꯥꯒꯤ ꯃꯊꯛꯇ ꯐ꯭ꯔꯣꯗꯀꯤ ꯀꯦꯁ ꯇꯧꯔꯣ, ꯂꯤꯁꯤꯄ꯭ꯔꯤꯌꯥꯅꯁꯨ RK ꯄ꯭ꯔꯗꯛꯁꯟꯒꯤ ꯃꯊꯛꯇ ꯑꯔꯥꯟꯕ ꯑꯦꯂꯤꯒꯦꯁꯟ ꯇꯧꯋꯦ ꯍꯥꯏꯅ ꯀꯦꯁ ꯇꯧꯔꯣ꯫ ꯅꯣꯏ ꯄ꯭ꯔꯨꯐꯁꯨ ꯌꯥꯝꯅ ꯂꯩꯅꯔꯦ ꯍꯥꯏꯗꯥꯏ꯫ ꯀꯣꯔꯠꯇ ꯆꯠꯂꯣ, ꯑꯗꯨꯒ ꯇꯧꯅꯔꯣ, ꯁꯣꯁꯤꯌꯦꯜ ꯃꯦꯗꯤꯌꯥꯗꯗꯤ ꯑꯣꯏꯔꯔꯣꯏ꯫ ꯃꯌꯥꯝꯅꯁꯨ ꯈꯥꯏꯕꯝ ꯂꯩꯇꯗꯅ ꯃꯤꯆꯪ ꯈꯥꯏꯗꯣꯛꯅꯔꯒ ꯋꯥꯊꯤ ꯋꯥꯔꯦꯝ ꯇꯧꯅ ꯂꯩꯔꯦ ꯍꯥꯏꯅ ꯑꯁꯨꯝꯅ ꯑꯞꯗꯦꯠ ꯄꯤꯔꯤ꯫ ꯍꯧꯖꯤꯛ ꯄꯥꯎꯆꯦꯒꯤ ꯄꯥꯎꯁꯤꯡ ꯑꯃꯨꯛ ꯁꯟꯗꯣꯛꯅ ꯄꯤꯖꯔꯤ꯫ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯈꯥ ꯈꯨꯅꯧꯗ ꯃꯄꯥ ꯃꯆꯥ ꯌꯥꯎꯅ ꯃꯤꯑꯣꯏ ꯃꯔꯤ ꯃꯃꯥꯡ ꯆꯍꯤ 2024ꯒꯤ ꯖꯅꯋꯥꯔꯤ 18ꯗ ꯇꯝꯊꯤꯅ ꯍꯥꯠꯈꯤꯕ ꯊꯧꯗꯣꯛꯇ ꯆꯦꯟꯅꯕ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯀꯦꯗꯔ ꯇꯔꯨꯛ ꯐꯥꯔꯦ꯫ ꯄ꯭ꯔꯦꯁꯅ ꯐꯪꯕ ꯄꯥꯎꯗ ꯂꯩꯉꯥꯛꯀ ꯁꯁꯄꯦꯟꯁꯟ ꯑꯣꯐ ꯑꯣꯄꯔꯦꯁꯟ ꯈꯨꯌꯦꯛ ꯄꯤꯅꯕꯗ ꯌꯥꯎꯗꯕ ꯌꯨꯅꯥꯏꯇꯦꯗ ꯀꯨꯀꯤ ꯂꯤꯕꯔꯦꯁꯟ ꯑꯥꯔꯃꯤ, UKNAꯒꯤ ꯃꯔꯨꯑꯣꯏꯕ ꯀꯦꯗꯔ ꯑꯃ ꯌꯥꯎꯅ ꯂꯨꯞ ꯑꯁꯤꯒꯤ ꯄꯨꯟꯅ ꯀꯦꯗꯔ ꯇꯔꯨꯛ ꯊꯥ ꯑꯁꯤꯒꯤ 1 ꯑꯃꯁꯨꯡ 2ꯒꯤ ꯂꯣꯟꯅꯕ ꯑꯍꯤꯡ ꯅꯣꯡꯌꯥꯏꯗ ꯆꯨꯔꯆꯥꯟꯄꯨꯔ ꯗꯤꯁꯇ꯭ꯔꯤꯛꯀꯤ ꯍꯦꯡꯂꯦꯞꯀꯤ ꯃꯐꯝ ꯑꯃꯗꯒꯤ 36ꯁꯨꯕ ꯑꯁꯥꯝ ꯔꯥꯏꯐꯜꯁꯀꯤ ꯀꯥꯡꯕꯨꯅ ꯐꯥꯈꯤꯕꯅꯤ ꯍꯥꯏꯔꯤ꯫ ꯐꯥꯔꯕ ꯀꯦꯗꯔ ꯇꯔꯨꯛ ꯑꯗꯨꯒꯤ ꯃꯅꯨꯡꯗ ꯆꯥꯟꯗꯦꯜ ꯗꯤꯁꯇ꯭ꯔꯤꯛꯀꯤ ꯆꯛꯄꯤ ꯀꯥꯔꯣꯡ ꯄꯨꯂꯤꯁ ꯁ꯭ꯇꯦꯁꯟꯒꯤ ꯃꯅꯨꯡ ꯆꯟꯕ ꯇꯣꯔꯕꯨꯡ ꯈꯨꯜꯗꯒꯤ ꯖꯝꯈꯣꯒꯤꯟ ꯀꯨꯏꯇꯦ ꯑꯦꯂꯥꯏꯁ ꯖꯝꯈꯣꯒꯤꯟ ꯂꯨꯐꯣ ꯑꯦꯂꯥꯏꯁ ꯄꯦꯞꯁꯤ, ꯆꯍꯤ 26, ꯑꯄꯣꯛꯄ ꯂꯩꯈꯤꯗ꯭ꯔꯕ ꯁꯣꯉꯝ ꯀꯨꯏꯇꯦ ꯀꯧꯕ ꯀꯦꯗꯔ ꯑꯃꯗꯤ ꯅꯨꯃꯤꯗꯥꯡꯋꯥꯏꯔꯝ ꯄꯨꯡ 5 ꯃꯤꯅꯤꯠ 50 ꯔꯣꯝ ꯇꯥꯕ ꯃꯇꯝꯗ NIAꯒꯤ ꯀꯥꯡꯕꯨ ꯑꯃ ꯂꯥꯛꯂꯒ ꯏꯌꯔ ꯏꯟꯗꯤꯌꯥ ꯑꯦꯛꯁꯄ꯭ꯔꯦꯁꯇ ꯒꯧꯍꯥꯇꯤꯗ ꯄꯨꯈ꯭ꯔꯦ ꯍꯥꯏꯔꯤ꯫ ꯅꯤꯡꯁꯤꯡꯕ ꯌꯥꯕꯗꯤ ꯀꯨꯝꯖꯥ 2024ꯒꯤ ꯖꯅꯋꯥꯔꯤ 18ꯒꯤ ꯅꯨꯡꯊꯤꯜ ꯄꯨꯡ 3 ꯃꯤꯅꯤꯠ 50 ꯔꯣꯝ ꯇꯥꯕ ꯃꯇꯝꯗ ꯌꯨꯅꯥꯏꯇꯦꯗ ꯀꯨꯀꯤ ꯅꯦꯁꯅꯦꯜ ꯑꯥꯔꯃꯤ, UKNA, ꯑꯃꯗꯤ ꯀꯨꯀꯤ ꯅꯦꯁꯅꯦꯜ ꯑꯥꯔꯃꯤ, KNAꯒꯤ ꯑꯄꯨꯟꯕ ꯀꯥꯡꯕꯨ ꯑꯃꯅ ꯈꯨꯖꯥꯏꯂꯣꯛ ꯇꯨꯔꯦꯜ ꯃꯄꯥꯟꯗ ꯂꯩꯕ ꯈꯥ ꯈꯨꯅꯧ ꯋꯥꯇꯔ ꯇ꯭ꯔꯤꯠꯃꯦꯟꯠ ꯄ꯭ꯂꯥꯟꯠ ꯃꯌꯥꯗ ꯃꯄꯥ ꯃꯆꯥ ꯌꯥꯎꯅ ꯃꯤꯑꯣꯏ ꯃꯔꯤ ꯅꯣꯡꯃꯩꯅ ꯀꯥꯞꯇꯨꯅ ꯍꯥꯠꯈꯤꯕꯅꯤ꯫ ꯀꯨꯀꯤ ꯃꯤꯂꯤꯇꯦꯟꯠꯁꯤꯡ ꯑꯗꯨꯅ ꯀꯥꯞꯇꯨꯅ ꯍꯥꯠꯈ꯭ꯔꯕꯁꯤꯡ ꯑꯗꯨꯗꯤ ꯑꯣꯏꯅꯥꯝ ꯕꯥꯃꯣꯟꯖꯥꯎ, ꯃꯍꯥꯛꯀꯤ ꯃꯆꯥꯅꯨꯄꯥ ꯑꯣꯏꯅꯥꯝ ꯃꯅꯤꯇꯣꯝꯕ, ꯊꯤꯌꯥꯝ ꯁꯣꯃꯔꯦꯟꯗ꯭ꯔꯣ ꯑꯃꯁꯨꯡ ꯅꯤꯡꯊꯧꯖꯝ ꯅꯕꯗꯤꯞ ꯀꯧꯏ꯫ ꯀꯨꯀꯤ ꯃꯤꯂꯤꯇꯦꯟꯠꯁꯤꯡ ꯑꯗꯨꯅ ꯅꯤꯡꯊꯧꯖꯝ ꯅꯕꯗꯤꯞ ꯍꯥꯏꯔꯤꯕ ꯃꯤꯑꯣꯏ ꯑꯗꯨ ꯄꯨꯟꯗꯨꯅ ꯊꯝꯂꯕ ꯃꯇꯨꯡꯗ ꯇꯝꯊꯤꯅ ꯍꯥꯠꯈꯤꯕꯅꯤ꯫ ꯂꯣꯏꯅꯅ ꯃꯍꯥꯛ ꯍꯥꯠꯈꯤꯕꯒꯤ ꯚꯤꯗꯤꯑꯣ ꯔꯦꯀꯣꯔꯗ ꯇꯧꯈꯤ, ꯑꯗꯨꯒ ꯑꯇꯣꯞꯄ ꯃꯤꯑꯣꯏ ꯑꯍꯨꯝ ꯑꯗꯨꯅ ꯀ꯭ꯂꯣꯖ ꯔꯦꯟꯖꯇ ꯅꯣꯡꯃꯩꯅ ꯀꯥꯞꯇꯨꯅ ꯍꯥꯠꯈꯤꯕꯅꯤ꯫ ꯊꯧꯗꯣꯛ ꯑꯁꯤꯒ ꯃꯔꯤ ꯂꯩꯅꯅ ꯃꯃꯥꯡ ꯆꯍꯤ 2024ꯒꯤ ꯐꯦꯕ꯭ꯔꯨꯋꯥꯔꯤ 9ꯗ NIAꯅ ꯀꯦꯁ ꯂꯧꯈꯠꯇꯨꯅ ꯊꯤꯒꯠꯄ ꯍꯧꯈꯤꯕꯅꯤ꯫ ꯂꯣꯏꯅꯅ ꯃꯃꯥꯡ ꯆꯍꯤꯒꯤ ꯖꯨꯟ 8ꯗ ꯊꯧꯗꯣꯛ ꯑꯗꯨꯗ ꯆꯦꯟꯅꯕ ꯆꯨꯔꯆꯥꯟꯄꯨꯔꯒꯤ ꯃꯣꯃꯥꯡ ꯚꯤꯂꯦꯖꯇꯒꯤ ꯂꯨꯟꯃꯤꯁꯩ ꯀꯤꯞꯒꯦꯟ ꯑꯦꯂꯥꯏꯁ ꯂꯥꯟꯒꯤꯃꯥꯡ ꯑꯦꯂꯥꯏꯁ ꯂꯦꯕꯤꯁ, ꯆꯍꯤ 35 ꯀꯧꯕ ꯃꯤꯑꯣꯏ ꯑꯃ ꯐꯥꯒꯠꯄ ꯂꯩꯈ꯭ꯔꯕꯅꯤ꯫ ꯑꯃꯔꯣꯝꯗ, ꯀꯨꯀꯤ ꯂꯥꯜꯍꯧꯂꯨꯞ ꯑꯃ ꯑꯣꯏꯔꯤꯕ ꯆꯤꯟ ꯀꯨꯀꯤ ꯃꯤꯖꯣ ꯑꯥꯔꯃꯤ, CKMAꯒꯤ self styled commander in chief ꯌꯥꯎꯅ ꯑꯇꯩ ꯂꯥꯜꯍꯧꯂꯨꯞ ꯈꯔꯒꯤ ꯄꯨꯟꯅ ꯀꯦꯗꯔ ꯃꯔꯤ ꯁꯦꯀ꯭ꯌꯨꯔꯤꯇꯤ ꯐꯣꯔꯁꯅ ꯐꯥꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯍꯧꯈꯤꯕ ꯌꯨꯝꯁꯀꯩꯁ ꯅꯨꯃꯤꯠꯇ ꯁꯦꯀ꯭ꯌꯨꯔꯤꯇꯤ ꯐꯣꯔꯁꯅ ꯆꯤꯟ ꯀꯨꯀꯤ ꯃꯤꯖꯣ ꯑꯥꯔꯃꯤ, CKMAꯒꯤ ꯀꯦꯗꯔ ꯏꯟ ꯆꯤꯐ ꯁ꯭ꯇꯥꯏꯜ ꯄꯥꯎꯈꯦꯂꯦꯟ ꯒꯨꯏꯇꯦ ꯀꯧꯕ ꯃꯤꯑꯣꯏ ꯑꯃ ꯆꯨꯔꯆꯥꯟꯄꯨꯔ ꯗꯤꯁꯇ꯭ꯔꯤꯛꯀꯤ S ꯃꯣꯅꯣꯝ ꯈꯨꯜꯗꯒꯤ ꯐꯥꯔꯦ꯫ ꯃꯍꯥꯛ ꯏꯟꯗꯤꯌꯥ ꯑꯃꯁꯨꯡ ꯃ꯭ꯌꯥꯟꯃꯥꯔ ꯕꯣꯔꯗꯔꯗ ꯗ꯭ꯔꯒ ꯑꯃꯁꯨꯡ ꯅꯣꯡꯃꯩ ꯂꯂꯣꯟꯕꯒꯤ ꯊꯕꯛꯇ ꯃꯔꯨ ꯑꯣꯏꯅ ꯆꯦꯟꯅꯕꯒ ꯂꯣꯏꯅꯅ ꯃꯉꯣꯟꯗꯒꯤ ꯁꯦꯜ ꯃꯨꯟꯕꯒꯤ ꯒꯦꯡ ꯈꯨꯠꯄꯨ ꯑꯃꯒꯤꯁꯨ ꯃꯤꯑꯣꯏꯅꯤ ꯍꯥꯏꯔꯤ꯫ ꯃꯉꯣꯟꯗꯒꯤ AK-47 rifle ꯑꯅꯤ, ꯃꯔꯨ ꯔꯥꯎꯟ 180, ꯁꯦꯜ ꯑꯣꯏꯅ ꯂꯨꯄꯥ ꯂꯥꯈ 1 ꯑꯃꯁꯨꯡ ꯀꯥꯔ ꯑꯃꯒꯁꯨ ꯐꯥꯒꯠꯄ ꯉꯝꯂꯦ ꯍꯥꯏꯔꯤ꯫ ꯁꯦꯀ꯭ꯌꯨꯔꯤꯇꯤ ꯐꯣꯔꯁꯅ ꯆꯠꯊꯕ ꯑꯇꯣꯞꯄ ꯑꯣꯄꯔꯦꯁꯟ ꯑꯃꯗꯅ ꯂꯣꯅ ꯊꯤꯡꯈ꯭ꯔꯕ ꯂꯥꯜꯍꯧꯂꯨꯞ ꯄꯤꯄꯜꯁ ꯂꯤꯕꯔꯦꯁꯟ ꯑꯥꯔꯃꯤ, PLAꯒꯤ ꯀꯦꯗꯔ ꯑꯅꯤ ꯉꯔꯥꯡ ꯏꯝꯐꯥꯜ ꯋꯦꯁ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗꯒꯤ ꯁꯦꯀ꯭ꯌꯨꯔꯤꯇꯤ ꯐꯣꯔꯁꯅ ꯐꯥꯒꯠꯄ ꯉꯝꯈ꯭ꯔꯦ꯫ ꯐꯥꯔꯕ ꯃꯤꯑꯣꯏꯁꯤꯡ ꯆꯦꯛꯀꯣꯟ ꯃꯄꯨꯁꯤꯡ ꯑꯃꯁꯨꯡ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯁꯦꯟꯈꯥꯏ ꯊꯨꯝꯈꯥꯏ ꯇꯧꯕꯒꯤ ꯊꯕꯛꯇ ꯆꯦꯟꯅꯕꯁꯤꯡꯅꯤ ꯍꯥꯏꯔꯤ꯫ ꯆꯥꯟꯗꯦꯜ ꯗꯤꯁꯇ꯭ꯔꯤꯛꯀꯤ SPꯅ ꯂꯨꯆꯤꯡꯕ ꯄꯨꯂꯤꯁ ꯀꯥꯡꯕꯨ ꯑꯃꯅ ꯍꯧꯈꯤꯕ ꯌꯨꯝꯁꯀꯩꯁ ꯅꯨꯃꯤꯠꯇ ꯁꯖꯤꯛ ꯇꯝꯄꯥꯛꯇ ꯂꯩꯕ UKLFꯀꯤ ꯂꯨꯆꯤꯡꯕ ꯑꯃꯒꯤ ꯃꯌꯨꯝꯗ ꯔꯦꯗ ꯆꯠꯊꯈꯤꯕ ꯊꯧꯑꯣꯡ ꯁꯨ ꯒ꯭ꯔꯨꯞ ꯑꯃ ꯑꯣꯏꯔꯤꯕ ꯌꯨꯅꯥꯏꯇꯦꯗ ꯀꯨꯀꯤ ꯂꯤꯕꯔꯦꯁꯟ ꯐ꯭ꯔꯟꯠ, UKLFꯅ ꯑꯀꯟꯕ ꯃꯑꯣꯡꯗ ꯌꯥꯅꯤꯡꯗꯕ ꯐꯣꯡꯗꯣꯔꯛꯄꯒ ꯂꯣꯏꯅꯅ ꯃꯇꯨꯡ ꯇꯥꯔꯛꯄꯗ ꯑꯁꯤꯒꯨꯝꯕ ꯊꯧꯑꯣꯡ ꯑꯃꯨꯛ ꯍꯟꯅ ꯆꯠꯊꯔꯛꯂꯕ ꯊꯣꯛꯂꯕꯗꯤ ꯂꯨꯞ ꯑꯁꯤꯅ ꯇꯨꯃꯤꯟꯅ ꯌꯦꯡꯗꯨꯅ ꯂꯩꯊꯣꯛꯂꯣꯏ ꯍꯥꯏꯅ ꯃꯅꯤꯄꯨꯔ ꯄꯨꯂꯤꯁꯀꯤ ꯃꯊꯛꯇ ꯋꯥꯔꯅꯤꯡ ꯇꯧꯔꯛꯂꯤ꯫ UKLFꯀꯤ ꯊꯥꯗꯣꯔꯛꯄ ꯆꯦꯔꯣꯜ ꯑꯃꯗ ꯆꯥꯟꯗꯦꯜꯒꯤ SP Dharmendra ꯀꯨꯃꯥꯔꯅ ꯂꯨꯆꯤꯡꯕ ꯄꯨꯂꯤꯁ ꯀꯥꯡꯕꯨ ꯑꯃꯅ ꯍꯧꯈꯤꯕ ꯌꯨꯝꯁꯀꯩꯁ ꯅꯨꯃꯤꯠꯀꯤ ꯑꯊꯦꯡꯕ ꯑꯍꯤꯡꯗ ꯁꯖꯤꯛ ꯇꯝꯄꯥꯛꯇ ꯂꯩꯕ ꯂꯨꯞ ꯑꯁꯤꯒꯤ ꯂꯨꯆꯤꯡꯕ ꯑꯃꯒꯤ ꯌꯨꯝꯗ ꯔꯦꯗ ꯆꯠꯊꯈꯤꯕ ꯊꯧꯑꯣꯡ ꯌꯥꯅꯤꯡꯗꯦ꯫ ꯔꯦꯗ ꯆꯠꯊꯈꯤꯕ ꯑꯗꯨ ꯌꯥꯝꯅ ꯁꯦꯔꯤꯌꯁ ꯑꯣꯏꯕ ꯑꯦꯛ ꯑꯃꯅꯤ ꯍꯥꯏꯅ ꯐꯣꯡꯗꯣꯛꯂꯗꯨꯅ ꯃꯈꯥ ꯇꯥꯅ ꯑꯁꯤꯒꯨꯝꯕ ꯊꯕꯛ ꯆꯠꯊꯔꯛꯂꯕꯗꯤ ꯂꯨꯞ ꯑꯁꯤꯅ ꯇꯨꯃꯤꯟꯅ ꯌꯦꯡꯗꯨꯅ ꯂꯩꯊꯣꯛꯂꯣꯏ꯫ ꯂꯨꯞ ꯑꯁꯤ ꯒꯚꯔꯟꯃꯦꯟꯠꯀ ꯁꯁꯄꯦꯟꯁꯟ ꯑꯣꯐ ꯑꯣꯄꯔꯦꯁꯟꯁꯨ ꯆꯠꯅꯗꯨꯅ ꯃꯁꯤꯒꯤ ꯒ꯭ꯔꯥꯎꯟ ꯔꯨꯜꯁꯤꯡ ꯉꯥꯛꯅ ꯆꯠꯄꯒ ꯂꯣꯏꯅꯅ ꯀꯨꯀꯤ-ꯖꯣ ꯀꯝꯃꯨꯅꯤꯇꯤꯒꯤ ꯄꯣꯂꯤꯇꯤꯀꯦꯜ ꯁꯣꯂꯨꯁꯟ ꯑꯃ ꯄꯨꯔꯛꯅꯕꯒꯤ ꯃꯥꯡꯖꯤꯜ ꯊꯥꯅ ꯊꯕꯛ ꯇꯧꯔꯤꯕ ꯒ꯭ꯔꯨꯞ ꯑꯃꯅꯤ꯫ ꯑꯃꯔꯣꯝꯗ, ꯃꯅꯤꯄꯨꯔ ꯄꯨꯂꯤꯁꯀꯤ ꯃꯥꯏꯀꯩꯗꯒꯤ ꯐꯣꯡꯗꯣꯔꯛꯄ ꯋꯥꯐꯝꯗꯅ, ꯃꯐꯝ ꯑꯗꯨꯗ ꯗ꯭ꯔꯒ ꯂꯂꯣꯟꯕꯒꯤ ꯊꯕꯛ ꯃꯔꯨ ꯑꯣꯏꯅ ꯆꯦꯟꯅꯕ ꯃꯤꯑꯣꯏ ꯈꯔ ꯂꯩꯔꯦ ꯍꯥꯏꯕꯒꯤ ꯏꯟꯇꯦꯂꯤꯖꯦꯟꯁꯀꯤ ꯊꯥꯖꯕ ꯌꯥꯕ ꯄꯥꯎ ꯑꯃ ꯐꯪꯕꯗꯒꯤ ꯆꯠꯊꯈꯤꯕ ꯑꯣꯄꯔꯦꯁꯟꯅꯤ꯫ ꯄꯥꯎ ꯑꯗꯨ ꯐꯪꯕꯒ ꯆꯥꯟꯗꯦꯜ ꯗꯤꯁꯇ꯭ꯔꯤꯛꯀꯤ ꯄꯨꯂꯤꯁꯀꯤ ꯀꯥꯡꯕꯨ ꯑꯃ ꯁꯖꯤꯛ ꯇꯝꯄꯥꯛꯀꯤ ꯇꯤ ꯀꯣꯠꯂꯦꯟ ꯚꯤꯂꯦꯖꯇ ꯆꯪꯁꯤꯟꯗꯨꯅ ꯑꯣꯄꯔꯦꯁꯟ ꯑꯗꯨ ꯆꯠꯊꯈꯤꯕꯅꯤ꯫ ꯑꯗꯨꯃꯛꯄꯨ ꯃꯐꯝ ꯑꯗꯨꯗ ꯄꯨꯂꯤꯁ ꯀꯥꯡꯕꯨ ꯑꯗꯨꯅ ꯌꯧꯁꯤꯜꯂꯛꯄꯗ ꯍꯥꯟꯅ ꯗ꯭ꯔꯒ ꯂꯂꯣꯟꯕ ꯃꯤꯑꯣꯏꯁꯤꯡ ꯅꯥꯟꯊꯣꯛꯂꯒ ꯆꯦꯜꯂꯝꯂꯦ ꯍꯥꯏꯅ ꯄꯨꯂꯤꯁꯀꯤ ꯋꯥꯉꯥꯡꯂꯣꯏ ꯑꯃꯅ ꯐꯣꯡꯗꯣꯔꯛꯂꯤ꯫ ꯄꯥꯎ ꯑꯁꯤꯅ ꯃꯈꯥ ꯇꯥꯔꯗꯨꯅ ꯍꯥꯏ, ꯑꯣꯄꯔꯦꯁꯟ ꯑꯗꯨ ꯆꯠꯊꯔꯕ ꯃꯇꯨꯡ ꯍꯜꯂꯛꯄꯒꯤ ꯂꯝꯕꯤꯗ ꯃꯤꯌꯥꯝꯅ ꯄꯨꯂꯤꯁ ꯇꯤꯝ ꯑꯗꯨꯗ ꯑꯦꯇꯦꯛ ꯆꯠꯊꯔꯛꯈꯤꯕꯅꯤ꯫ ꯑꯗꯨꯕꯨ ꯂꯣꯀꯦꯜ ꯂꯤꯗꯔꯁꯤꯡꯒ ꯅꯤꯡꯊꯤꯅ ꯋꯥꯔꯤ ꯁꯥꯟꯅꯔꯕ ꯃꯇꯨꯡ ꯏꯔꯥꯡ ꯑꯗꯨ ꯂꯥꯛꯁꯤꯟꯕ ꯉꯝꯈꯤ꯫ ꯏꯔꯥꯡ ꯂꯥꯛꯁꯤꯟꯅꯕ ꯍꯣꯠꯅꯕꯗ ꯑꯁꯥꯝ ꯔꯥꯏꯐꯜꯁ ꯑꯃꯗꯤ ꯑꯇꯩ CRPFꯀꯤ ꯄꯔꯁꯅꯦꯜꯁꯤꯡꯅꯁꯨ ꯃꯇꯦꯡ ꯄꯥꯡꯈꯤ ꯍꯥꯏꯔꯤ꯫ ꯈꯨꯠꯂꯥꯏ ꯃꯇꯤꯛ ꯆꯥꯅ ꯄꯥꯏꯕ ꯅꯥꯒꯥꯁꯤꯡꯅ ꯉꯔꯥꯡ ꯅꯨꯃꯤꯗꯥꯡ ꯑꯁꯥꯝꯒꯤ ꯒꯣꯜꯘꯥꯠ ꯗꯤꯁꯇ꯭ꯔꯤꯛꯇ ꯂꯩꯕ ꯁꯔꯨꯄꯊꯔ ꯃꯅꯥꯛꯇ ꯌꯨꯝ 90 ꯍꯦꯟꯅ ꯃꯩ ꯊꯥꯗꯣꯛꯂꯝꯂꯦ ꯍꯥꯏꯔꯤ꯫ ꯅꯨꯃꯤꯗꯥꯡ ꯄꯨꯡ 11 ꯃꯤꯅꯤꯠ 45 ꯔꯣꯝ ꯇꯥꯕꯗ ꯈꯨꯠꯂꯥꯏ ꯃꯇꯤꯛ ꯆꯥꯅ ꯄꯥꯏꯕ ꯅꯥꯒꯥꯁꯤꯡꯅ ꯈꯨꯡꯒꯪ ꯑꯗꯨꯗ ꯆꯪꯁꯤꯜꯂꯛꯂꯒ ꯌꯨꯝ ꯀꯌꯥꯃꯔꯨꯝ ꯃꯩ ꯊꯥꯔꯝꯈꯤꯕꯅꯤ ꯍꯥꯏꯅ ꯎꯍꯧꯕꯁꯤꯡꯅ ꯅ꯭ꯌꯨꯁ ꯑꯦꯖꯦꯟꯁꯤꯗ ꯐꯣꯡꯗꯣꯛꯈ꯭ꯔꯦ꯫ ꯌꯨꯝ ꯃꯩ ꯊꯥꯕ ꯂꯥꯛꯈꯤꯕꯁꯤꯡ ꯑꯗꯨꯅ ꯑꯍꯥꯟꯕꯗ ꯅꯣꯡꯃꯩ ꯔꯥꯎꯟ ꯀꯌꯥꯃꯔꯨꯝ ꯅꯣꯡꯊꯛꯇ ꯀꯥꯞꯈꯠꯇꯨꯅ ꯈꯨꯟꯖꯥꯁꯤꯡꯕꯨ ꯃꯤꯄꯥꯏꯕ ꯄꯣꯛꯍꯟꯈꯤ꯫ ꯃꯇꯨꯡ ꯇꯥꯔꯛꯄꯗ ꯈꯨꯠꯂꯥꯏ ꯄꯥꯏꯕꯁꯤꯡ ꯑꯗꯨꯅ ꯌꯨꯝ ꯀꯩ ꯃꯩ ꯀꯌꯥ ꯊꯥꯈꯤꯕꯒ ꯂꯣꯏꯅꯅ ꯌꯨꯝꯗ ꯌꯣꯛꯄ ꯁꯥ ꯑꯃꯁꯨꯡ ꯈꯥꯝꯗꯨꯅ ꯊꯝꯕ ꯒꯥꯔꯤ ꯑꯃꯥꯡ ꯑꯇꯥ ꯊꯣꯛꯍꯟꯈꯤ꯫ ꯈꯨꯗꯣꯡꯊꯤꯕ ꯃꯥꯌꯣꯛꯅꯔꯕ ꯈꯨꯟꯖꯥꯁꯤꯡꯅ ꯃꯅꯥꯛ ꯅꯛꯅ ꯂꯩꯕ ꯇꯨꯔꯦꯜ, ꯂꯧꯕꯨꯛ ꯑꯃꯗꯤ ꯎꯃꯪꯗ ꯆꯦꯟꯁꯤꯟꯗꯨꯅ ꯂꯣꯠꯅꯈꯤ ꯍꯥꯏꯔꯤ꯫ ꯃꯇꯝ ꯀꯌꯥꯒꯤ ꯃꯃꯥꯡꯗꯒꯤ ꯑꯁꯥꯝ ꯑꯃꯁꯨꯡ ꯅꯥꯒꯥꯂꯦꯟꯒꯤ ꯂꯣꯟꯅꯕ ꯉꯝꯈꯩꯗ ꯂꯩꯔꯤꯕ ꯃꯐꯝ ꯑꯁꯤꯒꯤ ꯃꯇꯥꯡꯗ ꯁ꯭ꯇꯦꯠ ꯑꯅꯤ ꯑꯁꯤꯅ ꯌꯦꯠꯅꯗꯨꯅ ꯂꯥꯛꯈꯤꯕꯅꯤ꯫ ꯈꯨꯠꯂꯥꯏ ꯃꯇꯤꯛ ꯆꯥꯅ ꯄꯥꯏꯕ ꯅꯥꯒꯥ 400 ꯔꯣꯝ ꯂꯥꯛꯇꯨꯅ ꯌꯨꯝ ꯃꯩ ꯊꯥꯕꯒꯤ ꯊꯧꯑꯣꯡ ꯆꯠꯊꯔꯕꯁꯨ ꯃꯇꯝ ꯆꯥꯅ ꯁꯦꯀꯨꯔꯤꯇꯤ ꯄꯔꯁꯅꯦꯜꯁꯤꯡ ꯂꯥꯛꯈꯤꯗꯕꯒꯤ ꯃꯇꯥꯡꯗ ꯈꯨꯟꯖꯥꯁꯤꯡꯅ ꯄꯦꯟꯗꯕ ꯐꯣꯡꯗꯣꯛꯈꯤ꯫ ꯊꯧꯗꯣꯛ ꯊꯣꯛꯈ꯭ꯔꯕ ꯃꯇꯨꯡ ꯏꯔꯥꯡ ꯂꯥꯛꯁꯤꯟꯅꯕꯅꯤ ꯍꯥꯏꯗꯨꯅ CRPFꯀꯤ 155ꯁꯨꯕ ꯕꯥꯇꯥꯂꯤꯌꯟꯒꯤ ꯄꯔꯁꯅꯦꯜꯁꯤꯡ ꯃꯐꯝ ꯑꯗꯨꯗ ꯊꯨꯡꯂꯈꯤ ꯍꯥꯏꯔꯤ꯫ ꯍꯧꯈꯤꯕ ꯆꯍꯤ 2021ꯗ ꯃ꯭ꯌꯥꯟꯃꯥꯔꯗ ꯃꯤꯂꯤꯇꯔꯤ ꯖꯨꯟꯇꯥꯅ ꯀꯨ ꯆꯠꯊꯔꯛꯈ꯭ꯔꯕ ꯃꯇꯨꯡꯗ ꯔꯥꯏꯕꯦꯜ ꯒ꯭ꯔꯨꯞꯁꯤꯡꯅ ꯂꯧꯁꯤꯜꯂꯝꯕ ꯃꯔꯨꯑꯣꯏꯕ ꯃꯦꯖꯔ ꯁꯤꯇꯤ ꯀꯌꯥ ꯍꯧꯈꯤꯕ ꯅꯨꯃꯤꯠ ꯈꯔꯅꯤ ꯑꯁꯤꯗ ꯃꯤꯂꯤꯇꯔꯤ ꯖꯨꯟꯇꯥꯅ ꯑꯀꯟꯕ ꯑꯦꯌꯔ ꯁ꯭ꯇ꯭ꯔꯥꯏꯛ ꯌꯥꯎꯅ ꯗ꯭ꯔꯣꯟ ꯕꯣꯝꯕꯤꯡꯅꯆꯤꯡꯕ ꯀꯌꯥ ꯆꯠꯊꯗꯨꯅ ꯑꯃꯨꯛ ꯍꯟꯅ ꯂꯧꯁꯤꯟꯕꯒꯤ ꯊꯧꯑꯣꯡ ꯂꯦꯞꯇꯅ ꯆꯠꯊꯔꯛꯄ ꯑꯁꯤꯅ ꯔꯦꯕꯦꯜꯁꯤꯡ ꯆꯥꯎꯅ ꯅꯤꯡꯕ ꯀꯥꯏꯔꯦ꯫ ꯃ꯭ꯌꯥꯟꯃꯥꯔꯒꯤ ꯁ꯭ꯇꯦꯠ ꯃꯦꯗꯤꯌꯥꯒꯤ ꯔꯤꯄꯣꯔꯠꯀꯤ ꯃꯇꯨꯡ ꯏꯟꯅ, ꯆꯍꯤ ꯑꯃ ꯍꯦꯟꯅ ꯑꯥꯔꯝ ꯏꯊꯅꯤꯛ ꯃꯥꯏꯅꯣꯔꯤꯇꯤ ꯔꯥꯏꯕꯦꯜ ꯒ꯭ꯔꯨꯞꯁꯤꯡꯅ ꯀꯟꯇ꯭ꯔꯣꯜ ꯇꯧꯗꯨꯅ ꯂꯩꯔꯝꯂꯕ ꯁꯥꯟ ꯁ꯭ꯇꯦꯠꯀꯤ ꯃꯦꯖꯔ ꯗꯤꯁꯇ꯭ꯔꯤꯛ ꯀꯦꯄꯤꯇꯦꯜ ꯑꯃꯨꯛ ꯍꯟꯅ ꯃꯤꯂꯤꯇꯔꯤ ꯖꯨꯟꯇꯥꯁꯤꯡꯅ ꯂꯧꯁꯤꯟꯕ ꯉꯝꯈ꯭ꯔꯦ꯫ ꯃꯤꯂꯤꯇꯔꯤ ꯖꯨꯟꯇꯥꯅ ꯅꯧꯅ ꯂꯧꯁꯤꯟꯈ꯭ꯔꯕ ꯀ꯭ꯌꯣꯀꯥꯃꯦ ꯇꯥꯎꯟ ꯑꯁꯤ ꯃꯟꯗꯂꯦꯒꯤ ꯑꯋꯥꯡ ꯅꯣꯡꯄꯣꯛꯂꯣꯝꯗ ꯀꯤꯂꯣꯃꯤꯇꯔ 115ꯔꯣꯝ ꯆꯠꯂꯒ ꯂꯩꯕ ꯂꯩꯕꯥꯛ ꯑꯁꯤꯒꯤ ꯈ꯭ꯋꯥꯏꯗꯒꯤ ꯆꯥꯎꯕ ꯑꯅꯤꯁꯨꯕ ꯁꯤꯇꯤ ꯑꯃꯅꯤ꯫ ꯃꯤꯂꯤꯇꯔꯤ ꯖꯨꯟꯇꯥ ꯁꯤꯇꯤ ꯑꯁꯤ ꯃꯄꯨꯡ ꯐꯥꯅ ꯂꯧꯁꯤꯟꯈ꯭ꯔꯕꯁꯨ, ꯍꯧꯖꯤꯛ ꯐꯥꯎꯕꯒꯤ ꯑꯣꯏꯅ ꯖꯔꯅꯦꯂꯤꯁꯠꯁꯤꯡ ꯃꯐꯝ ꯑꯗꯨꯗ ꯐ꯭ꯔꯤ ꯑꯣꯏꯅ ꯆꯪꯁꯤꯟꯗꯨꯅ ꯄꯥꯎ ꯂꯧꯅꯕ ꯍꯣꯠꯅꯕꯗꯤ ꯑꯊꯤꯡꯕ ꯊꯝꯂꯤ꯫ ꯆꯍꯤ ꯑꯁꯤꯒꯤ ꯗꯤꯁꯦꯝꯕꯔ 28ꯗ ꯃ꯭ꯌꯥꯟꯃꯥꯔꯗ ꯃꯤꯈꯜ ꯄꯥꯡꯊꯣꯛꯀꯗꯧꯔꯤꯕ ꯑꯁꯤꯒ ꯃꯔꯤ ꯂꯩꯅꯅ ꯔꯦꯕꯦꯜꯁꯤꯡꯅ ꯀꯟꯇ꯭ꯔꯣꯜ ꯇꯧꯔꯤꯕ ꯃꯐꯝ ꯀꯌꯥ ꯃꯤꯂꯤꯇꯔꯤ ꯖꯨꯟꯇꯥꯅ ꯒ꯭ꯔꯥꯎꯟ ꯑꯃꯁꯨꯡ ꯅꯣꯡꯊꯛꯇꯒꯤ ꯑꯀꯟꯕ ꯃꯑꯣꯡꯗ ꯑꯦꯇꯦꯛ ꯆꯠꯊꯕꯒꯤ ꯊꯕꯛ ꯂꯦꯞꯇꯅ ꯆꯠꯊꯔꯤ꯫ ꯃꯤꯂꯤꯇꯔꯤ ꯖꯨꯟꯇꯥꯅ ꯅꯧꯅ ꯂꯧꯁꯤꯟꯈ꯭ꯔꯕ ꯀ꯭ꯌꯣꯀꯥꯃꯦ ꯑꯁꯤ ꯁꯦꯟꯇ꯭ꯔꯦꯜ ꯃ꯭ꯌꯥꯟꯃꯥꯔ ꯑꯃꯁꯨꯡ ꯆꯥꯏꯅꯥꯒ ꯁꯝꯅꯔꯤꯕ ꯃꯦꯖꯔ ꯍꯥꯏꯋꯦ ꯇ꯭ꯔꯦꯗ ꯔꯨꯠ ꯑꯃꯅꯤ꯫ ꯍꯥꯏꯔꯤꯕ ꯁꯤꯇꯤ ꯑꯁꯤ ꯏꯊꯅꯤꯛ ꯑꯥꯔꯝ ꯒ꯭ꯔꯨꯞꯁꯤꯡꯒꯤ ꯑꯄꯨꯟꯕ ꯐꯣꯔꯁ ꯑꯃ ꯑꯣꯏꯔꯤꯕ ꯗ ꯕ꯭ꯔꯗꯔꯍꯨꯗ ꯑꯦꯂꯥꯌꯟꯁꯀꯤ ꯃꯦꯝꯕꯔ ꯑꯃ ꯑꯣꯏꯔꯤꯕ ꯇꯥꯟ ꯅꯦꯁꯅꯦꯜ ꯂꯤꯕꯔꯦꯁꯟ ꯑꯥꯔꯃꯤꯅ ꯃꯃꯥꯡ ꯆꯍꯤꯒꯤ ꯑꯥꯒꯁꯇꯒꯤ ꯀꯟꯇ꯭ꯔꯣꯜ ꯇꯧꯗꯨꯅ ꯂꯥꯛꯈꯤꯕꯅꯤ꯫ ꯑꯗꯨꯕꯨ ꯃꯤꯂꯤꯇꯔꯤ ꯖꯨꯟꯇꯥꯅ ꯆꯌꯣꯜ 3 ꯆꯨꯞꯅ ꯅꯣꯡꯊꯛ ꯑꯃꯁꯨꯡ ꯒ꯭ꯔꯥꯎꯟꯗꯒꯤ ꯑꯀꯟꯕ ꯃꯑꯣꯡꯗ ꯑꯦꯇꯦꯛ ꯆꯠꯊꯔꯕ ꯃꯇꯨꯡ, ꯍꯧꯈꯤꯕ ꯌꯨꯝꯁꯀꯩꯁ ꯅꯨꯃꯤꯠꯇ ꯁꯤꯇꯤ ꯑꯁꯤ ꯃꯄꯨꯡ ꯐꯥꯅ ꯀꯟꯇ꯭ꯔꯣꯜ ꯇꯧꯕ ꯉꯝꯈꯤ꯫ ꯃꯤꯂꯤꯇꯔꯤ ꯖꯨꯟꯇꯥꯒꯤ ꯃꯥꯏꯀꯩꯗꯒꯤ ꯇꯥꯎꯟ ꯑꯁꯤꯒꯤ ꯑꯦꯗꯃꯤꯅꯤꯁꯇ꯭ꯔꯦꯇꯤꯚ ꯐꯪꯁꯟꯁꯤꯡ ꯃꯄꯨꯡ ꯐꯥꯅ ꯆꯂꯥꯏꯅꯕ ꯀꯟꯅ ꯍꯣꯠꯅꯔꯤ꯫ ꯄꯟꯕ ꯌꯥꯕꯗꯤ, ꯍꯧꯈꯤꯕ ꯑꯦꯄ꯭ꯔꯤꯜ ꯊꯥꯗꯒꯤ ꯃꯤꯂꯤꯇꯔꯤ ꯖꯨꯟꯇꯥꯒꯤ ꯃꯥꯏꯀꯩꯗꯒꯤ ꯔꯤꯕꯦꯜꯁꯤꯡꯅ ꯍꯥꯟꯅ ꯀꯟꯇ꯭ꯔꯣꯜ ꯇꯧꯔꯝꯂꯕ ꯂꯥꯁꯤꯌꯣ, ꯅꯥꯎꯀꯥꯀꯤꯌꯣ ꯑꯃꯁꯨꯡ ꯀ꯭ꯌꯣꯀꯥꯃꯦꯒꯤ ꯊꯪꯅꯅ ꯂꯩꯔꯤꯕ ꯃꯐꯝ ꯀꯌꯥ ꯑꯃꯨꯛ ꯂꯧꯁꯤꯟꯈ꯭ꯔꯕꯅꯤ꯫ ꯃꯅꯤꯄꯨꯔꯗ ꯈꯨꯟꯗꯥꯃꯤꯟꯅꯔꯤꯕ ꯌꯦꯜꯍꯧ ꯐꯨꯔꯨꯞ ꯏꯟꯗꯤꯖꯤꯅꯁ ꯄꯤꯄꯜꯁꯤꯡꯒꯤ ꯃꯅꯨꯡꯗ ꯑꯃ ꯑꯣꯏꯔꯤꯕ ꯂꯝꯀꯥꯡ ꯐꯨꯔꯨꯞ ꯈꯛ ꯅꯠꯇꯅ ꯅꯥꯒꯥ ꯀꯥꯡꯂꯨꯞ ꯑꯃꯠꯇꯅ ꯈꯨꯟꯒꯤ ꯅꯤꯡꯊꯧ ꯅꯠꯇ꯭ꯔꯒ ꯈꯨꯟꯒꯤ ꯈꯨꯂꯥꯛꯄ ꯑꯃꯠꯇ ꯅꯦꯄꯥꯂꯤ ꯅꯠꯇ꯭ꯔꯒ ꯐꯣꯔꯦꯅꯔ ꯑꯃꯠꯇꯅ ꯑꯣꯏꯕꯒꯤ ꯋꯥꯐꯝ ꯂꯩꯇ꯭ꯔꯤ꯫ ꯑꯗꯨꯕꯨ ꯆꯥꯟꯗꯦꯜ ꯗꯤꯁꯇ꯭ꯔꯤꯛꯀꯤ ꯊꯝꯅꯥꯄꯣꯛꯄꯤ ꯈꯨꯟꯒꯤ ꯑꯣꯏꯅꯗꯤ ꯅꯦꯄꯥꯂꯤ ꯑꯃꯕꯨ ꯈꯨꯟꯒꯤ ꯈꯨꯂꯥꯛꯄ, ꯚꯤꯂꯦꯖ ꯆꯤꯐ ꯑꯣꯏꯍꯜꯂꯤꯕ ꯑꯁꯤ ꯌꯥꯐꯝ ꯊꯣꯛꯇꯦ, ꯑꯣꯏꯕꯁꯨ ꯌꯥꯔꯣꯏ꯫ ꯃꯅꯤꯄꯨꯔꯒꯤ ꯆꯤꯡ ꯑꯃꯁꯨꯡ ꯃꯇꯝ ꯑꯃꯗ ꯂꯩꯔꯤꯕ ꯌꯦꯜꯍꯧ ꯐꯨꯔꯨꯞ ꯑꯃꯗꯤ ꯊꯝꯅꯥꯄꯣꯛꯄꯤ ꯈꯨꯟꯒꯤ ꯈꯨꯂꯥꯛꯄ ꯆꯤꯐ, ꯚꯤꯂꯦꯖ ꯆꯤꯐ ꯑꯁꯤ ꯂꯧꯊꯣꯛꯇꯨꯅ ꯌꯦꯜꯍꯧ ꯐꯨꯔꯨꯞ ꯂꯝꯀꯥꯡ ꯑꯃꯕꯨ ꯈꯨꯜꯂꯥꯛꯄ ꯑꯣꯏꯍꯟꯅꯕ ꯍꯣꯠꯅꯕꯗ ꯑꯆꯧꯕ ꯃꯇꯦꯡ ꯄꯥꯡꯕꯤꯌꯨ ꯍꯥꯏꯅ ꯊꯝꯅꯥꯄꯣꯛꯄꯤ ꯈꯨꯟ ꯍꯧꯗꯣꯛꯄꯤꯔꯝꯕ ꯂꯩꯈꯤꯗ꯭ꯔꯕ ꯇꯤ.ꯑꯩꯆ. ꯋꯥꯡꯁꯨꯟꯒꯤ ꯃꯆꯥꯅꯨꯄꯥ ꯕꯦꯁꯪ ꯊꯦꯂꯨꯡꯅ ꯃꯤꯌꯥꯝꯒꯤ ꯄꯨꯛꯅꯤꯡ ꯆꯤꯡꯁꯤꯜꯂꯛꯂꯤ꯫ ꯇꯦꯡꯅꯧꯄꯜ ꯗꯤꯁꯇ꯭ꯔꯤꯛꯀꯤ ꯃꯐꯝꯗ ꯄꯥꯎꯃꯤꯁꯤꯡꯒ ꯎꯅꯕ ꯑꯃꯗ ꯕꯦꯟꯁꯥꯡ ꯊꯦꯡꯂꯨꯟꯅ ꯄꯥꯎꯃꯤꯁꯤꯡꯗ ꯐꯣꯡꯗꯣꯛꯈꯤꯕꯗ, ꯂꯝꯀꯥꯡ ꯅꯥꯒꯥ ꯀꯕꯤꯔ ꯈꯨꯟꯄꯨꯔ, ꯑꯦꯜ.ꯑꯦꯟ.ꯀꯦ.ꯀꯦ. ꯑꯁꯤ ꯂꯝꯀꯥꯡ ꯀꯥꯡꯂꯨꯞꯀꯤ ꯑꯣꯏꯅ ꯁꯛꯈꯪꯅꯔꯕ ꯂꯨꯞ ꯑꯃꯅꯤ꯫ ꯂꯝꯀꯥꯡ ꯀꯥꯡꯂꯨꯞꯀꯤꯗꯃꯛ ꯌꯥꯝꯅ ꯀꯨꯏꯅ ꯍꯣꯠꯅꯕꯤꯔꯛꯂꯕ ꯂꯨꯞ ꯑꯃꯁꯨꯅꯤ꯫ ꯑꯗꯨꯕꯨ ꯂꯥꯏꯕꯛ ꯊꯤꯔꯤꯕꯗꯤ ꯍꯧꯖꯤꯛ ꯂꯨꯞ ꯑꯁꯤꯒꯤ ꯄ꯭ꯔꯁꯤꯗꯦꯟꯠ ꯑꯣꯏꯔꯤꯕ ꯃꯤꯑꯣꯏ ꯑꯁꯤꯅ ꯃꯍꯥꯛꯀ ꯆꯠꯃꯤꯟꯅꯔꯤꯕ ꯃꯤꯑꯣꯏ ꯈꯔꯅ ꯂꯝꯀꯥꯡ ꯐꯨꯔꯨꯞꯀꯤ ꯆꯠꯅꯕꯤ ꯑꯁꯤ ꯊꯨꯒꯥꯏꯗꯨꯅ ꯅꯦꯄꯥꯂꯤ ꯑꯃꯕꯨ ꯂꯝꯀꯥꯡꯅꯤ ꯍꯥꯏꯖꯤꯟꯗꯨꯅ ꯊꯝꯅꯥꯄꯣꯛꯄꯤ ꯈꯨꯟꯒꯤ ꯈꯨꯜꯂꯥꯛꯄ ꯚꯤꯂꯦꯖ ꯆꯤꯐ ꯑꯣꯏꯍꯟꯅꯕ ꯍꯣꯠꯅꯔꯛꯄ ꯊꯧꯑꯣꯡ ꯑꯁꯤꯕꯨ ꯊꯝꯅꯥꯄꯣꯛꯄꯤ ꯈꯨꯟꯒꯤ ꯐꯥꯎꯟꯗꯔ ꯑꯃꯁꯨꯡ ꯈꯨꯟꯒꯤ ꯑꯍꯜ ꯑꯃ ꯑꯣꯏꯅ ꯑꯀꯟꯕ ꯃꯑꯣꯡꯗ ꯌꯥꯅꯤꯡꯗꯦ ꯍꯥꯏꯈꯤ꯫ ꯃꯍꯥꯛꯅ ꯐꯣꯡꯗꯣꯛꯄꯗ, ꯈꯨꯟ ꯑꯁꯤꯒꯤ ꯈꯨꯜꯂꯥꯛꯄ ꯍꯥꯞꯂꯦ ꯍꯥꯏꯔꯤꯕ ꯂꯞꯃꯣꯜ ꯍꯥꯏꯔꯤꯕ ꯅꯨꯄꯥ ꯑꯁꯤ ꯅꯦꯄꯥꯂꯤꯅꯤ, ꯂꯝꯀꯥꯡꯒꯤ ꯏ ꯃꯆꯦꯠ ꯑꯃ ꯐꯥꯎꯕ ꯌꯥꯎꯗꯦ꯫ ꯑꯗꯨꯒ ꯂꯝꯀꯥꯡꯒꯤ ꯃꯍꯩꯔꯣꯜꯒꯤ ꯃꯇꯨꯡ ꯏꯟꯅꯁꯨ ꯂꯝꯀꯥꯡꯒꯤ ꯈꯨꯜꯂꯥꯛꯄ ꯅꯠꯇ꯭ꯔꯒ ꯂꯨꯆꯤꯡꯕ ꯑꯁꯤ ꯂꯝꯀꯥꯡꯒꯤ ꯏ ꯑꯁꯦꯡꯕꯅ ꯑꯣꯏꯒꯗꯕꯅꯤ꯫ ꯃꯁꯤꯒꯤ ꯈꯨꯗꯝ ꯍꯥꯏꯕꯕꯨ ꯂꯝꯀꯥꯡ ꯑꯁꯤ ꯃꯅꯤꯄꯨꯔꯒꯤ ꯌꯦꯜꯍꯧꯃꯤ ꯀꯥꯡꯂꯨꯞ, ꯏꯟꯗꯤꯖꯤꯅꯁ ꯇ꯭ꯔꯥꯏꯕ ꯑꯃꯅꯤ ꯍꯥꯏꯅ ꯃꯅꯤꯄꯨꯔ ꯂꯩꯉꯥꯛꯅ ꯃꯁꯛ ꯈꯪꯂꯕ ꯀꯥꯡꯂꯨꯞ ꯑꯃꯅꯤ꯫ ꯃꯅꯤꯄꯨꯔꯒꯤ ꯀꯣꯅꯨꯡ ꯏꯝꯐꯥꯜꯒ ꯅꯦꯁꯅꯦꯜ ꯔꯦꯜ ꯅꯦꯠꯋꯥꯔꯛꯀ ꯁꯝꯅꯍꯟꯅꯕꯒꯤ ꯄꯥꯟꯗꯝꯗ ꯏꯟꯗꯤꯌꯟ ꯔꯦꯜꯋꯦꯁꯅ ꯖꯤꯔꯤꯕꯥꯝꯗꯒꯤ ꯏꯝꯐꯥꯜ ꯐꯥꯎꯕꯒꯤ ꯔꯦꯜ ꯂꯝꯕꯤ ꯁꯦꯝꯕꯒꯤ ꯊꯕꯛ ꯈꯣꯡꯖꯦꯜ ꯌꯥꯡꯅ ꯄꯥꯏꯈꯠꯂꯤ꯫ ꯅꯣꯔꯊ ꯏꯁ꯭ꯠ ꯐ꯭ꯔꯟꯇꯤꯌꯔ ꯔꯦꯜꯋꯦ ꯖꯣꯟꯅ ꯔꯦꯜ ꯂꯝꯕꯤ ꯁꯦꯝꯕꯒꯤ ꯄ꯭ꯔꯣꯖꯦꯛ ꯑꯁꯤ ꯍꯛꯊꯦꯡꯅꯅ ꯄꯥꯏꯈꯠꯄꯅꯤ꯫ ꯍꯧꯖꯤꯛ ꯐꯥꯎꯕꯒꯤ ꯑꯣꯏꯅ ꯕꯥꯏꯔꯥꯕꯤꯗꯒꯤ ꯁꯥꯏꯔꯥꯝ ꯐꯥꯎꯕ ꯔꯦꯜ ꯂꯝꯕꯤ ꯁꯦꯝꯕ ꯂꯣꯏꯈꯤꯕꯒ ꯂꯣꯏꯅꯅ ꯃꯤꯖꯣꯔꯥꯝꯒꯤ ꯁꯥꯏꯔꯥꯝꯗꯒꯤ ꯇ꯭ꯔꯦꯟ ꯁꯔꯚꯤꯁ ꯇꯧꯕ ꯍꯧꯈ꯭ꯔꯕꯅꯤ꯫ ꯀꯤꯂꯣꯃꯤꯇꯔ 110.625 ꯁꯥꯡꯕ ꯖꯤꯔꯤꯕꯥꯝꯗꯒꯤ ꯏꯝꯐꯥꯜ ꯐꯥꯎꯕꯒꯤ ꯑꯅꯧꯕ ꯔꯦꯜ ꯂꯝꯕꯤ ꯑꯁꯤ ꯁꯦꯝꯕ ꯂꯣꯏꯔꯕꯗꯤ ꯃꯅꯤꯄꯨꯔꯒꯤ ꯀꯣꯅꯨꯡ ꯏꯝꯐꯥꯜꯒ ꯅꯦꯁꯅꯦꯜ ꯔꯦꯜ ꯅꯦꯠꯋꯥꯔꯛꯀ ꯁꯝꯅꯔꯒꯅꯤ꯫ ꯁꯦꯞꯇꯦꯝꯕꯔ 13ꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯂꯝꯕ ꯃꯇꯝꯗ ꯑꯊꯨꯕ ꯃꯇꯝꯗ ꯏꯝꯐꯥꯜꯒ ꯂꯩꯕꯥꯛꯀꯤ ꯑꯇꯩ ꯑꯇꯣꯞꯄ ꯃꯐꯝꯁꯤꯡꯒ ꯔꯦꯜ ꯂꯝꯕꯤ ꯐꯥꯎꯅꯔꯒꯅꯤ ꯍꯥꯏꯅ ꯂꯥꯎꯊꯣꯛꯂꯝꯕ ꯂꯩꯈ꯭ꯔꯕꯅꯤ꯫ ꯖꯤꯔꯤꯕꯥꯝꯗꯒꯤ ꯏꯝꯐꯥꯜ ꯐꯥꯎꯕ ꯔꯦꯜ ꯂꯝꯕꯤ ꯁꯦꯝꯅꯕꯒꯤꯗꯃꯛ ꯁꯦꯟꯇ꯭ꯔꯦꯜ ꯒꯚꯔꯟꯃꯦꯟꯠꯅ ꯂꯨꯄꯥ ꯀꯔꯣꯔ 22,000 ꯊꯥꯗꯗꯨꯅ ꯑꯈꯟꯅꯕ ꯄ꯭ꯔꯣꯖꯦꯛ ꯑꯃ ꯄꯥꯏꯈꯠꯈꯤꯕꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯆꯨꯔꯥꯆꯥꯟꯄꯨꯔ ꯗꯤꯁꯇ꯭ꯔꯤꯛꯀꯤ ꯇꯣꯉꯥꯟ ꯇꯣꯉꯥꯟꯕ ꯗꯤꯕꯂꯞꯃꯦꯟꯠ ꯋꯥꯔꯛꯁꯤꯡꯒꯤ ꯎꯌꯦꯞ ꯎꯌꯨꯡ ꯇꯝꯕꯒꯤ ꯊꯧꯔꯝꯗ ꯐꯣꯡꯗꯣꯛꯈꯤ꯫ ꯀꯔꯤꯒꯨꯝꯕ ꯏꯝꯐꯥꯜꯒ ꯂꯩꯕꯥꯛ ꯑꯁꯤꯒꯤ ꯑꯇꯣꯞꯄ ꯃꯐꯝꯁꯤꯡꯒ ꯔꯦꯜ ꯂꯝꯕꯤ ꯁꯝꯅꯕ ꯇꯥꯔꯕꯗꯤ ꯃꯅꯤꯄꯨꯔꯗ ꯇꯨꯔꯤꯖꯝ ꯁꯦꯛꯇꯔ ꯆꯥꯎꯈꯠꯄꯒ ꯂꯣꯏꯅꯅ ꯁ꯭ꯇꯦꯠ ꯑꯁꯤꯗ ꯐꯪꯂꯤꯕ ꯍꯣꯔꯇꯤꯀꯜꯆꯔ ꯑꯃꯁꯨꯡ ꯑꯦꯒ꯭ꯔꯤꯀꯜꯆꯔꯒꯤ ꯄꯣꯠꯊꯣꯛꯁꯤꯡ ꯑꯇꯣꯞꯄ ꯁ꯭ꯇꯦꯠꯁꯤꯡꯗ ꯃꯔꯥꯡ ꯀꯥꯏꯅ ꯊꯥꯗꯣꯛꯄ ꯉꯝꯂꯒꯅꯤ꯫ ꯍꯟꯗꯛꯇ ꯄꯥꯡꯊꯣꯛꯈꯤꯕ ꯄꯥꯔꯂꯤꯌꯥꯃꯦꯟꯠꯀꯤ ꯅꯣꯡꯖꯨ ꯃꯤꯐꯝꯗ ꯔꯥꯖ꯭ꯌ ꯁꯚꯥꯒꯤ MP ꯃꯍꯥꯔꯥꯖ ꯁꯅꯥꯖꯥꯎꯕ ꯂꯩꯁꯦꯝꯕꯅ ꯖꯤꯔꯤꯕꯥꯝꯗꯒꯤ ꯏꯝꯐꯥꯜ ꯐꯥꯎꯕꯒꯤ ꯔꯦꯜ ꯂꯝꯕꯤ ꯑꯊꯨꯕ ꯃꯇꯝꯗ ꯂꯣꯏꯁꯤꯟꯕꯤꯅꯕ ꯋꯥꯐꯝ ꯄꯨꯈꯠꯈꯤ꯫ ꯑꯣꯒꯁ 30ꯗ ꯄꯥꯡꯊꯣꯛꯈꯤꯕ ꯑꯄꯔ ꯍꯥꯎꯁꯀꯤ ꯃꯤꯐꯝꯗ MPꯅ ꯍꯥꯏꯈꯤ, ꯖꯤꯔꯤꯕꯥꯝꯗꯒꯤ ꯈꯣꯡꯁꯥꯡ ꯐꯥꯎꯕ ꯀꯤꯂꯣꯃꯤꯇꯔ 55.36 ꯁꯥꯡꯕ ꯔꯦꯜ ꯂꯝꯕꯤꯒꯤ ꯁꯔꯨꯛ ꯑꯌꯥꯝꯕ ꯁꯦꯝꯈꯤꯕꯒ ꯂꯣꯏꯅꯅ ꯀꯨꯝꯖꯥ 2022ꯒꯤ ꯁꯦꯞꯇꯦꯝꯕꯔ ꯊꯥꯗ ꯀꯃꯤꯁꯟ ꯇꯧꯈꯤ꯫ ꯑꯗꯨꯕꯨ ꯀꯤꯂꯣꯃꯤꯇꯔ 18.25 ꯁꯥꯡꯕ ꯈꯣꯡꯁꯥꯡꯗꯒꯤ ꯅꯣꯅꯦ ꯐꯥꯎꯕ ꯑꯃꯁꯨꯡ ꯀꯤꯂꯣꯃꯤꯇꯔ 37.2 ꯁꯥꯡꯕ ꯅꯣꯅꯦꯗꯒꯤ ꯏꯝꯐꯥꯜ ꯐꯥꯎꯕꯒꯤ ꯔꯦꯜ ꯂꯝꯕꯤ ꯑꯁꯤ ꯍꯧꯖꯤꯛ ꯂꯣꯏꯁꯤꯟꯕ ꯉꯝꯗꯅ ꯂꯩꯔꯤ꯫ ꯑꯊꯨꯕ ꯃꯇꯝꯗ ꯏꯝꯐꯥꯜ ꯐꯥꯎꯕꯒꯤ ꯔꯦꯜ ꯂꯝꯕꯤ ꯃꯄꯨꯡ ꯐꯥꯅ ꯁꯦꯝꯒꯠꯄꯤꯗꯨꯅ ꯅꯦꯁꯅꯦꯜ ꯔꯦꯜ ꯅꯦꯠꯋꯥꯔꯛꯀ ꯏꯝꯐꯥꯜ ꯌꯧꯍꯟꯅꯕ ꯋꯥꯐꯝ MPꯅ ꯇꯛꯁꯤꯟꯈꯤꯕꯅꯤ꯫ Regional Institute of Medical Science, RIMS, ꯏꯝꯐꯥꯜꯅ Ministry of Health and Family Welfare, Government of Indiaꯅ institution ꯑꯁꯤꯗ ꯊꯕꯛ ꯇꯧꯔꯤꯕ ꯐꯦꯀꯜꯇꯤ ꯑꯃꯁꯨꯡ ꯁ꯭ꯇꯥꯐꯁꯤꯡꯕꯨ ꯄ꯭ꯔꯥꯏꯚꯦꯠ ꯄ꯭ꯔꯦꯛꯇꯤꯁ ꯇꯧꯕꯗ ꯑꯊꯤꯡꯕ ꯊꯝꯂꯛꯄ ꯑꯁꯤꯗ ꯇꯔꯥꯝꯅ ꯑꯣꯛꯄꯒ ꯂꯣꯏꯅꯅ ꯐꯦꯀꯜꯇꯤ ꯑꯃꯁꯨꯡ ꯁ꯭ꯇꯥꯐꯁꯤꯡꯅ ꯄ꯭ꯔꯥꯏꯚꯦꯠ ꯄ꯭ꯔꯦꯛꯇꯤꯁ ꯇꯧꯕ ꯊꯤꯡꯂꯦ ꯍꯥꯏꯅ ꯂꯥꯎꯊꯣꯛꯈ꯭ꯔꯦ꯫ ꯑꯣꯐꯤꯁꯤꯌꯦꯜ ꯁꯣꯔꯁ ꯑꯃꯒꯤ ꯃꯇꯨꯡ ꯏꯟꯅ ꯍꯥꯏ, ꯃꯤꯅꯤꯁꯇ꯭ꯔꯤ ꯑꯁꯤꯅ 2024ꯒꯤ ꯖꯨꯂꯥꯏ ꯑꯃꯁꯨꯡ ꯆꯍꯤ ꯑꯁꯤꯒꯤ ꯑꯣꯒꯁ ꯊꯥꯗ ꯔꯤꯝꯁꯀꯤ ꯐꯦꯀꯜꯇꯤ ꯑꯃꯁꯨꯡ ꯁ꯭ꯇꯥꯐꯁꯤꯡ ꯀꯔꯤꯒꯨꯝꯕ ꯃꯈꯜ ꯑꯃꯠꯇꯒꯤ ꯄ꯭ꯔꯦꯛꯇꯤꯁ ꯇꯧꯕ ꯌꯥꯔꯣꯏ ꯍꯥꯏꯅ ꯅꯣꯇꯤꯐꯤꯀꯦꯁꯟ ꯊꯣꯛꯈꯤꯕ ꯂꯩꯔꯦ꯫ ꯃꯁꯤꯒꯤ ꯃꯊꯛꯇ ꯃꯤꯅꯤꯁꯇ꯭ꯔꯤ ꯑꯁꯤꯅ ꯏꯅꯧ ꯅꯧꯅ ꯀꯨꯏꯗ꯭ꯔꯤꯉꯩꯒꯤ ꯃꯃꯥꯡꯗ ꯀꯔꯤꯒꯨꯝꯕ ꯔꯤꯝꯁꯀꯤ ꯐꯦꯀꯜꯇꯤ ꯑꯃꯁꯨꯡ ꯁ꯭ꯇꯥꯐꯁꯤꯡꯅ ꯄ꯭ꯔꯥꯏꯚꯦꯠ ꯃꯦꯗꯤꯀꯦꯜ ꯄ꯭ꯔꯦꯛꯇꯤꯁꯁꯤꯡ ꯆꯠꯊꯔꯝꯕ ꯊꯣꯛꯂꯕꯗꯤ ꯏꯟꯁꯇꯤꯇ꯭ꯌꯨꯁꯟ ꯑꯁꯤꯅ ꯑꯀꯟꯕ ꯗꯤꯁꯤꯄ꯭ꯂꯤꯅꯔꯤ ꯑꯦꯛꯁꯟꯒ ꯂꯣꯏꯅꯅ ꯁꯁꯄꯦꯟ ꯇꯧꯕ ꯑꯃꯗꯤ ꯇꯉꯥꯏ ꯐꯗꯅ ꯁꯔꯚꯤꯁꯇꯒꯤ ꯇꯔꯃꯤꯅꯦꯠ ꯇꯧꯕꯒꯤ ꯗꯟꯗꯤ ꯐꯥꯎꯕ ꯄꯤꯕ ꯌꯥꯏ ꯍꯥꯏꯅ ꯐꯣꯡꯗꯣꯛꯄꯒ ꯂꯣꯏꯅꯅ ꯀꯅꯥꯒꯨꯝꯕ ꯏꯟꯁꯇꯤꯇ꯭ꯌꯨꯠ ꯑꯁꯤꯗꯒꯤ ꯐꯦꯀꯜꯇꯤ ꯑꯃꯁꯨꯡ ꯁ꯭ꯇꯥꯐꯁꯤꯡꯅ ꯄ꯭ꯔꯥꯏꯚꯦꯠ ꯃꯦꯗꯤꯀꯦꯜ ꯄ꯭ꯔꯦꯛꯇꯤꯁ ꯇꯧꯔꯝꯂꯕꯗꯤ ꯃꯈꯣꯏꯒꯤ ꯃꯊꯛꯇ ꯃꯤꯅꯤꯁꯇ꯭ꯔꯤꯒꯤ ꯂꯦꯚꯦꯜꯗ ꯏꯟꯀ꯭ꯋꯥꯏꯔꯤ ꯇꯧꯔꯒꯅꯤꯁꯨ ꯍꯥꯏꯔꯤ꯫ ꯍꯤꯔꯝ ꯑꯁꯤꯒꯤ ꯃꯇꯥꯡꯗ ꯔꯤꯝꯁꯅ ꯁꯦꯡꯗꯣꯔꯛꯄꯗ, ꯅꯧꯅ ꯂꯧꯈꯠꯂꯛꯀꯗꯧꯔꯤꯕ ꯈꯣꯡꯊꯥꯡ ꯑꯁꯤ ꯄ꯭ꯔꯥꯏꯚꯦꯠ ꯃꯦꯗꯤꯀꯦꯜ ꯄ꯭ꯔꯦꯛꯇꯤꯁ ꯇꯧꯕ ꯑꯁꯤꯗ ꯁꯄꯣꯔꯠ ꯇꯧꯕ ꯅꯠꯇ꯭ꯔꯒ ꯄꯨꯛꯅꯤꯡ ꯊꯧꯒꯠꯄ ꯂꯩꯇꯦ꯫ ꯃꯔꯝ ꯑꯁꯤꯅ ꯄ꯭ꯔꯥꯏꯚꯦꯠ ꯃꯦꯗꯤꯀꯦꯜ ꯄ꯭ꯔꯦꯛꯇꯤꯁ ꯇꯧꯔꯝꯂꯤꯕ ꯏꯟꯁꯇꯤꯇ꯭ꯌꯨꯁꯟ ꯑꯁꯤꯒꯤ ꯐꯦꯀꯜꯇꯤ ꯑꯃꯁꯨꯡ ꯁ꯭ꯇꯥꯐꯁꯤꯡꯒꯤ ꯃꯊꯛꯇ ꯈꯨꯗꯛꯇ ꯑꯦꯛꯁꯟ ꯂꯧꯈꯠꯂꯒꯅꯤ ꯍꯥꯏꯔꯤ꯫ ꯔꯤꯝꯁꯅ ꯅꯧꯅ ꯊꯝꯂꯛꯂꯤꯕ ꯑꯊꯤꯡꯕ ꯑꯁꯤ ꯏꯟꯁꯇꯤꯇ꯭ꯌꯨꯁꯟ ꯑꯁꯤꯒꯤ ꯐꯦꯀꯜꯇꯤ ꯅꯠꯇ꯭ꯔꯒ ꯁ꯭ꯇꯥꯐꯁꯤꯡꯅ ꯄ꯭ꯔꯥꯏꯚꯦꯠ ꯃꯦꯗꯤꯀꯦꯜ ꯄ꯭ꯔꯦꯛꯇꯤꯁꯁꯤꯡꯗ ꯁꯔꯨꯛ ꯌꯥꯔꯝꯂꯕꯗꯤ ꯂꯩꯕꯥꯛ ꯃꯤꯌꯥꯝ ꯃꯈꯥꯗ ꯄꯤꯔꯤꯕ ꯏꯃꯦꯜ ID ꯑꯁꯤꯗ ꯀꯟꯇꯦꯛ ꯇꯧꯕꯤꯔꯛꯅꯕ ꯈꯪꯍꯜꯂꯛꯂꯤ꯫ ꯅꯤꯡꯁꯤꯡꯕ ꯌꯥꯏ, Ministry of Health and Family Welfare, Government of Indiaꯅ ꯔꯤꯝꯁꯇ ꯊꯣꯛꯂꯤꯕ ꯄꯦꯁꯦꯟꯠꯁꯤꯡ ꯂꯩꯈꯤꯗꯕꯒꯤ ꯊꯧꯗꯣꯛꯁꯤꯡ ꯑꯗꯨ ꯍꯛꯆꯤꯟꯅ ꯂꯧꯕꯒ ꯂꯣꯏꯅꯅ ꯃꯤꯅꯤꯁꯇ꯭ꯔꯤ ꯑꯁꯤꯅ ꯔꯤꯝꯁꯀꯤ ꯑꯣꯊꯣꯔꯤꯇꯤꯗ ꯍꯦꯜꯊ ꯀꯦꯔꯤꯌꯔ ꯅꯤꯡꯊꯤꯅ ꯐꯦꯀꯜꯇꯤ ꯑꯃꯁꯨꯡ ꯁ꯭ꯇꯥꯐꯁꯤꯡꯅ ꯄꯦꯁꯦꯟꯠꯁꯤꯡꯗ ꯉꯝꯂꯤꯕ ꯃꯈꯩ ꯀꯠꯊꯣꯛꯄꯒ ꯂꯣꯏꯅꯅ ꯂꯥꯌꯦꯡ ꯄꯊꯥꯞ ꯆꯠꯊꯒꯗꯕꯅꯤ ꯑꯃꯗꯤ ꯏꯟꯁꯇꯤꯇ꯭ꯌꯨꯁꯟ ꯑꯁꯤꯒꯤ ꯁ꯭ꯇꯥꯐꯁꯤꯡꯅ ꯄ꯭ꯔꯥꯏꯚꯦꯠ ꯃꯦꯗꯤꯀꯦꯜꯗ ꯄ꯭ꯔꯦꯛꯇꯤꯁꯁꯤꯡ ꯍꯤꯔꯝ ꯑꯃꯠꯇꯗ ꯇꯧꯍꯜꯂꯣꯏꯗꯕꯅꯤ ꯍꯥꯏꯕꯒꯤ ꯑꯀꯟꯕ ꯗꯤꯔꯦꯛꯁꯟ ꯄꯤꯔꯛꯈꯤꯕꯅꯤ꯫ ꯃꯈꯥ ꯇꯥꯔꯛꯄ ꯄꯥꯎꯗ, ꯑꯁꯤꯕ ꯍꯛꯆꯥꯡ ꯂꯧꯒꯦ ꯌꯥꯗꯕꯒꯤ ꯂꯝꯕꯤ ꯊꯤꯡꯈ꯭ꯔꯦ꯫ ꯀ꯭ꯋꯥꯛꯇꯥ ꯆꯔꯥꯡꯄꯥꯠꯇ ꯊꯣꯛꯈꯤꯕ ꯀꯥꯔ ꯑꯦꯛꯁꯤꯗꯦꯟꯠ ꯑꯃꯗ ꯂꯩꯈꯤꯗ꯭ꯔꯕ ꯍꯦꯃꯥꯝ ꯔꯣꯃꯦꯁ ꯑꯦꯂꯥꯏꯁ ꯏꯅꯥꯎ, ꯆꯍꯤ 32, ꯑꯄꯣꯛꯄ ꯂꯩꯈꯤꯗ꯭ꯔꯕ H ꯃꯨꯁꯨꯛ, ꯃꯣꯏꯔꯥꯡ ꯀꯣꯟꯖꯦꯡꯕꯝ ꯃꯃꯥꯡ ꯂꯩꯀꯥꯏꯒꯤ ꯑꯁꯤꯕ ꯍꯛꯆꯥꯡ ꯏꯃꯨꯡ ꯃꯅꯨꯡ ꯑꯃꯗꯤ ꯂꯩꯀꯥꯏꯒꯤ ꯃꯤꯑꯣꯏꯁꯤꯡꯅ ꯔꯤꯝꯁꯀꯤ ꯃꯣꯔꯒꯇꯒꯤ ꯂꯧꯕ ꯆꯠꯄꯗ ꯄꯨꯂꯤꯁꯅ ꯑꯊꯤꯡꯕ ꯄꯤꯔꯛꯄꯗꯒꯤ ꯈꯣꯏꯁꯥꯎꯅꯔꯕ ꯃꯤꯌꯥꯝꯅ ꯉꯔꯥꯡ ꯅꯨꯡꯊꯤꯜ ꯄꯨꯡ 3 ꯇꯥꯕ ꯃꯇꯝꯗ ꯁ꯭ꯇꯦꯠ ꯍꯥꯏꯋꯦ ꯑꯣꯏꯔꯤꯕ ꯏꯝꯐꯥꯜ ꯋꯥꯡꯉꯨ ꯂꯝꯕꯤꯒꯤ ꯃꯣꯏꯔꯥꯡ ꯀꯣꯟꯖꯦꯡꯕꯝ ꯂꯩꯀꯥꯏ ꯃꯄꯥꯗ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯂꯩꯈꯤꯗ꯭ꯔꯕ ꯔꯣꯃꯦꯁꯀꯤ ꯏꯃꯨꯡ ꯃꯅꯨꯡꯗꯒꯤ ꯐꯪꯕ ꯄꯥꯎꯒꯤ ꯃꯇꯨꯡ ꯏꯟꯅ, ꯅꯨꯃꯤꯗꯥꯡ ꯄꯨꯡ 6:30ꯔꯣꯝ ꯇꯥꯔꯛꯄꯗ ꯀ꯭ꯋꯥꯛꯇꯥ ꯆꯔꯥꯡꯄꯥꯠꯀꯤ ꯗ꯭ꯔꯦꯟꯗ ꯇꯥꯁꯤꯟꯕꯗꯒꯤ ꯔꯣꯃꯦꯁ ꯂꯩꯈꯤꯗꯕꯅꯤ꯫ ꯃꯍꯥꯛꯀ ꯆꯠꯃꯤꯟꯅꯈꯤꯕ ꯃꯤꯑꯣꯏ ꯑꯍꯨꯝ ꯐꯤꯕꯝ ꯊꯤꯅ ꯁꯣꯛꯄꯗꯒꯤ ꯍꯣꯁꯄꯤꯇꯥꯜꯗ ꯂꯥꯏꯀꯠꯅꯔꯤ꯫ ꯑꯣꯛꯇꯣꯕꯔ 2ꯗꯒꯤ 11 ꯐꯥꯎꯕ ꯅꯣꯔꯋꯦꯒꯤ ꯐꯣꯔꯗꯤꯗ ꯄꯥꯡꯊꯣꯛꯄ ꯋꯥꯔꯜꯗ ꯋꯦꯠꯂꯤꯐꯇꯤꯡ ꯆꯦꯝꯄꯤꯌꯟꯁꯤꯞꯀꯤ ꯅꯨꯄꯤꯒꯤ ꯀꯥꯡꯂꯨꯞꯇ ꯀꯦꯖꯤ 48ꯒꯤ ꯀꯦꯇꯥꯒꯣꯔꯤꯗ ꯃꯅꯤꯄꯨꯔꯗꯒꯤ ꯃꯤꯔꯥꯕꯥꯏ ꯆꯅꯨꯅ ꯄꯨꯟꯅ ꯀꯦꯖꯤ 199 ꯊꯥꯡꯒꯠꯇꯨꯅ ꯁꯤꯜꯚꯔ ꯃꯦꯗꯜ ꯐꯪꯈ꯭ꯔꯦ꯫ ꯍꯥꯟꯅꯒꯤ ꯋꯥꯔꯜꯗ ꯆꯦꯝꯄꯤꯌꯟ ꯑꯁꯤꯅ ꯁ꯭ꯅꯦꯆꯇ ꯀꯦꯖꯤ 84 ꯑꯃꯁꯨꯡ ꯀ꯭ꯂꯤꯟ ꯑꯦꯟ ꯖꯔꯛꯇ ꯀꯦꯖꯤ 115 ꯊꯥꯡꯒꯠꯇꯨꯅ ꯄꯨꯟꯅ ꯀꯦꯖꯤ 199 ꯊꯥꯡꯒꯠꯂꯒ ꯁꯤꯜꯚꯔ ꯃꯦꯗꯜ ꯑꯗꯨ ꯐꯪꯈꯤꯕꯅꯤ꯫ ꯃꯃꯥꯡꯗ ꯃꯤꯔꯥꯕꯥꯏ ꯆꯅꯨꯅ ꯀꯦꯖꯤ 49ꯒꯤ ꯀꯥꯡꯂꯨꯞꯇ ꯑꯊꯣꯏ ꯑꯍꯦꯟ ꯇꯥꯟꯅꯔꯕ ꯌꯥꯎꯔꯝꯃꯤ, ꯑꯗꯨꯕꯨ ꯀꯝꯄꯤꯇꯤꯁꯟ ꯑꯁꯤꯒꯤ ꯑꯣꯏꯅꯗꯤ ꯀꯦꯖꯤ 1 ꯍꯟꯊꯔꯒ 48 ꯀꯦꯖꯤꯒꯤ ꯀꯦꯇꯥꯒꯣꯔꯤꯗ ꯁꯔꯨꯛ ꯌꯥꯈꯤ꯫ ꯃꯣꯚꯥꯟ ꯂꯥꯏ ꯑꯦꯀꯣꯔꯗ ꯑꯁꯤ ꯀꯨꯀꯤ-ꯖꯣ ꯃꯤꯌꯥꯝꯒꯤ ꯄꯣꯛꯄꯗꯒꯤ ꯂꯣꯏꯅꯔꯛꯂꯕ ꯔꯥꯏꯠꯁꯤꯡ ꯑꯗꯨ ꯉꯥꯛ ꯁꯦꯟꯅꯕ ꯑꯃꯗꯤ ꯈꯨꯃꯥꯡ ꯆꯥꯎꯁꯤꯟꯕ ꯌꯥꯎꯅ ꯐꯨꯔꯨꯞ ꯑꯁꯤꯒꯤ ꯑꯥꯏꯗꯦꯟꯇꯤꯇꯤꯒꯤꯗꯃꯛꯇꯅꯤ꯫ ꯃꯔꯝ ꯑꯗꯨꯅ KLALꯅ ꯃꯣꯚꯥꯟ ꯂꯥꯏ ꯑꯦꯀꯣꯔꯗ ꯑꯁꯤ ꯃꯄꯨꯡ ꯐꯥꯅ ꯁꯄꯣꯔꯠ ꯇꯧꯏ ꯍꯥꯏꯅ ꯂꯨꯞ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯂꯥꯏꯃꯥꯡ ꯀꯨꯀꯤꯅ ꯊꯥꯗꯣꯔꯛꯄ ꯆꯦꯔꯣꯜ ꯑꯃꯅ ꯍꯥꯏꯔꯤ꯫ ꯃꯣꯚꯥꯟ ꯂꯥꯏ ꯑꯦꯀꯣꯔꯗ ꯑꯁꯤꯗ ꯌꯥꯎꯔꯤꯕꯗꯤ ꯃꯔꯨꯑꯣꯏꯅ ꯅꯨꯃꯤꯠ 60ꯅꯤꯒꯤ ꯃꯅꯨꯡꯗ ꯏꯟꯗꯤꯌꯟ ꯀꯟꯁꯇꯤꯇ꯭ꯌꯨꯁꯟꯒꯤ ꯃꯈꯥꯗ ꯍꯧꯖꯤꯛ ꯆꯠꯊꯔꯤꯕ ꯄꯣꯂꯤꯇꯤꯀꯦꯜ ꯇꯣꯛ ꯑꯁꯤ ꯍꯦꯟꯅ ꯈꯨꯃꯥꯡ ꯆꯥꯎꯁꯤꯟꯗꯨꯅ ꯌꯨꯅꯤꯌꯟ ꯇꯦꯔꯤꯇꯣꯔꯤ ꯁ꯭ꯇꯦꯇꯁ ꯄꯤꯕ, ꯑꯩꯈꯣꯏ ꯍꯥꯟꯅꯗꯒꯤ ꯍꯧꯅ ꯇꯣꯈꯥꯏꯅ ꯂꯩꯔꯕꯅꯤꯅ ꯅꯨꯃꯤꯠ 60ꯅꯤꯒꯤ ꯃꯅꯨꯡꯗ ꯃꯅꯤꯄꯨꯔ ꯍꯥꯏꯅ ꯊꯥꯔꯤꯕ ꯁꯥꯏꯟꯕꯣꯔꯗꯁꯤꯡ ꯑꯁꯤ ꯂꯧꯊꯣꯛꯄ, ꯆꯞ ꯃꯥꯟꯅꯕ ꯔꯨꯐ ꯑꯃꯒꯤ ꯃꯈꯥꯗ ꯑꯩꯈꯣꯏ ꯃꯇꯝ ꯁꯥꯡꯅ ꯂꯩꯃꯤꯟꯅꯔꯣꯏ, ꯑꯐꯕ ꯅꯥꯏꯕꯔ ꯑꯃ ꯑꯣꯏꯅ ꯂꯩꯃꯤꯟꯅꯗꯨꯅ ꯁꯥꯟꯇꯤ ꯑꯣꯏꯅ ꯂꯩꯕꯅ ꯑꯃꯠꯇ ꯉꯥꯏꯔꯕ ꯁꯣꯂꯨꯁꯟ ꯑꯣꯏꯒꯅꯤ ꯍꯥꯏꯔꯤꯕꯁꯤꯡ ꯑꯁꯤ ꯌꯥꯎꯔꯤ꯫ ꯑꯦꯀꯣꯔꯗ ꯑꯁꯤꯒꯤ ꯃꯇꯨꯡ ꯏꯟꯅ ꯀꯨꯀꯤ-ꯖꯣꯁꯤꯡꯒꯤ ꯃꯔꯛꯇ ꯃꯄꯨꯡ ꯐꯥꯕ ꯀꯣꯑꯣꯄꯔꯦꯁꯟ ꯑꯃꯁꯨꯡ ꯋꯥꯈꯜ ꯇꯥꯅ ꯂꯩꯃꯤꯟꯅꯅꯕꯒꯤ ꯐ꯭ꯔꯦꯝꯋꯥꯔꯛ ꯑꯃ ꯑꯦꯁꯇꯥꯕ꯭ꯂꯤꯁ ꯇꯧꯕꯒ ꯂꯣꯏꯅꯅ ꯑꯄꯨꯟꯕꯒꯤ ꯑꯣꯏꯕ ꯃꯨꯚꯃꯦꯟꯠ ꯑꯃꯒꯤꯗꯃꯛ ꯁ꯭ꯇ꯭ꯔꯦꯇꯦꯖꯤꯛ ꯑꯣꯏꯕ ꯕ꯭ꯂꯨꯄ꯭ꯔꯤꯟꯠ ꯑꯃꯁꯨ ꯌꯥꯎꯔꯤ꯫ ꯑꯦꯀꯣꯔꯗ ꯑꯁꯤꯒꯤ ꯃꯇꯨꯡ ꯏꯟꯅ ꯀꯨꯀꯤ-ꯖꯣ ꯀꯝꯃꯨꯅꯤꯇꯤꯁꯤꯡꯒꯤ ꯄꯣꯂꯤꯇꯤꯀꯦꯜ, ꯀꯜꯆꯔꯦꯜ ꯔꯥꯏꯠꯁꯤꯡ ꯃꯄꯨꯡ ꯐꯥꯅ ꯉꯥꯛ ꯁꯦꯟꯕ ꯉꯝꯂꯒꯅꯤ꯫ ꯂꯣꯏꯅ ꯂꯣꯏꯅꯅ ꯃꯗꯨ ꯈꯛꯇꯅ ꯃꯈꯣꯏꯅ ꯄꯥꯝꯂꯤꯕ ꯄꯥꯟꯗꯝ ꯑꯗꯨ ꯐꯪꯕ ꯉꯝꯒꯅꯤ꯫ ꯃꯔꯝ ꯑꯗꯨꯅ ꯃꯣꯚꯥꯟ ꯂꯥꯏ ꯑꯦꯀꯣꯔꯗ ꯑꯁꯤ ꯂꯨꯞ ꯑꯁꯤꯅ ꯃꯄꯨꯡ ꯐꯥꯅ ꯁꯧꯒꯠꯂꯤ ꯍꯥꯏꯔꯛꯂꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯅꯨꯡꯗ ꯉꯥ ꯃꯆꯤꯟꯖꯥꯛ ꯑꯃꯗꯤ ꯐꯨꯝꯗꯤ ꯑꯃꯗꯤ ꯂꯩ ꯆꯥꯔ ꯂꯩꯅꯕꯒꯤꯗꯃꯛꯇ ꯂꯨꯄꯥ ꯀꯔꯣꯔ 29 ꯂꯥꯈ 22ꯒꯤ ꯕꯖꯦꯠ ꯁꯦꯡꯁꯟ ꯇꯧꯅꯕ ꯏꯟꯚꯣꯏꯁ ꯊꯥꯔꯝꯕ ꯑꯁꯤ ꯂꯥꯏꯕꯛ ꯊꯤꯕꯅꯤ꯫ ꯁ꯭ꯀꯥꯝ ꯑꯁꯤꯒ ꯃꯔꯤ ꯂꯩꯅꯅ ꯄꯥꯔꯂꯤꯌꯥꯃꯦꯟꯇꯔꯤ ꯀꯃꯤꯇꯤ ꯁꯦꯝꯗꯨꯅ ꯊꯤꯒꯠꯇꯨꯅ ꯁꯨꯄ꯭ꯔꯤꯝ ꯀꯣꯔꯠ ꯅꯠꯇ꯭ꯔꯒ ꯍꯥꯏ ꯀꯣꯔꯠꯇ ꯋꯥꯌꯦꯜ ꯆꯠꯊꯗꯨꯅ ꯑꯥꯏꯟꯒꯤ ꯊꯣꯡꯗ ꯆꯩꯔꯥꯛ ꯄꯤꯌꯨ ꯍꯥꯏꯅ ꯚꯦꯇꯔꯤꯌꯟ ꯄꯣꯂꯤꯇꯤꯁꯤꯌꯟ ꯑꯣ ꯖꯣꯏꯅ ꯏꯝꯐꯥꯜ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ ꯐꯣꯡꯗꯣꯛꯈ꯭ꯔꯦ꯫ ꯃꯍꯥꯛꯅ ꯍꯥꯏ, ꯃꯔꯥꯜ ꯂꯩꯕꯁꯤꯡ ꯆꯩꯔꯥꯛ ꯄꯤꯅꯕ ꯍꯥꯎꯁ ꯀꯃꯤꯇꯤ ꯑꯃ ꯁꯦꯝꯂꯒ ꯊꯤꯒꯠꯄꯤꯌꯨ꯫ ꯄ꯭ꯔꯥꯏꯝ ꯃꯤꯅꯤꯁꯇꯔ, ꯂꯣꯛ ꯁꯚꯥꯒꯤ ꯁ꯭ꯄꯤꯀꯔ, ꯃꯅꯤꯄꯨꯔꯒꯤ ꯒꯕꯔꯅꯔ, ꯃꯅꯤꯄꯨꯔꯒꯤ ꯆꯤꯐ ꯁꯦꯀ꯭ꯔꯦꯇꯔꯤ, ꯑꯦꯁꯦꯝꯕ꯭ꯂꯤꯒꯤ ꯁꯦꯀ꯭ꯔꯦꯇꯔꯤꯅꯆꯤꯡꯕꯁꯤꯡꯗ ꯃꯦꯃꯣꯔꯦꯟꯗꯝ ꯑꯃꯁꯨ ꯄꯤꯁꯤꯟꯈ꯭ꯔꯦ꯫ ꯃꯍꯥꯛꯅ ꯍꯥꯏ, ꯗꯦꯃꯣꯀ꯭ꯔꯦꯁꯤꯒꯤ ꯂꯣꯏꯁꯪꯅꯤ ꯍꯥꯏꯅ ꯂꯥꯠꯅꯔꯤꯕ ꯑꯦꯁꯦꯝꯕ꯭ꯂꯤꯗ ꯑꯆꯧꯕ ꯁꯒꯨꯟ ꯇꯧꯅꯕꯒꯤ ꯍꯣꯠꯅꯔꯝꯕ ꯑꯁꯤ MLA 59 ꯑꯃꯗꯤ ꯂꯩꯕꯥꯛ ꯃꯤꯌꯥꯝꯗ ꯑꯃꯨꯕ ꯀꯥꯂꯤ ꯇꯩꯁꯤꯟꯕꯅꯤ ꯍꯥꯏꯅ ꯂꯧꯏ꯫ ꯁꯥꯎꯊ ꯏꯁ ꯑꯦꯁꯤꯌꯥꯗ ꯅꯤꯡꯊꯧ ꯄꯥꯟꯗꯨꯅ ꯃꯅꯤꯡ ꯃꯈꯥ ꯇꯝꯕ ꯂꯩꯕꯥꯛ ꯑꯃꯅꯤ ꯍꯥꯏꯅ ꯆꯥꯎꯊꯣꯛꯆꯔꯤꯕ ꯑꯁꯤꯁꯨ ꯁ꯭ꯀꯦꯝ ꯑꯁꯤꯅ ꯄꯨꯡꯃꯥꯡ ꯃꯥꯡꯍꯜꯂꯦ ꯍꯥꯏꯅ ꯃꯔꯥꯜ ꯁꯤꯔꯗꯨꯅ ꯑꯊꯨꯕ ꯃꯇꯝꯗ ꯁ꯭ꯄꯤꯀꯔꯅ ꯍꯥꯎꯁ ꯀꯃꯤꯇꯤ ꯑꯃ ꯁꯦꯝꯗꯨꯅ ꯊꯤꯒꯠꯂꯨ, ꯉꯝꯂꯣꯏꯗꯕ ꯇꯥꯔꯕꯗꯤ ꯁꯨꯄ꯭ꯔꯤꯝ ꯀꯣꯔꯠꯇ ꯁꯤꯟꯅꯔꯒ ꯑꯥꯏꯇꯦꯝ ꯑꯃꯅ ꯑꯦꯛꯖꯥꯃꯤꯟ ꯇꯧꯅꯕ ꯑꯃꯗꯤ ꯃꯅꯤꯄꯨꯔ ꯍꯥꯏ ꯀꯣꯔꯠꯀꯤ ꯆꯤꯐ ꯖꯁꯇꯤꯁ ꯅꯠꯇ꯭ꯔꯒ ꯁꯤꯇꯤꯡ ꯖꯖꯅ ꯁꯤꯟꯗꯨꯅ ꯃꯊꯧ ꯇꯧꯍꯟꯕ ꯑꯃꯗꯤ CBIꯗ ꯁꯤꯟꯅꯗꯨꯅ ꯃꯊꯧ ꯄꯥꯡꯊꯣꯛꯍꯟꯕ ꯑꯁꯤ ꯇꯧꯒꯗꯕꯅꯤ ꯍꯥꯏꯈꯤ꯫ ꯚꯦꯇꯔꯤꯌꯟ ꯄꯣꯂꯤꯇꯤꯁꯤꯌꯥꯟ ꯑꯣ ꯖꯣꯏꯅ ꯃꯈꯥ ꯇꯥꯅ ꯐꯣꯡꯗꯣꯛꯄꯗ, ꯈꯨꯗꯤꯡꯃꯛ ꯑꯁꯤꯁꯨ ꯉꯝꯂꯣꯏ ꯍꯥꯏꯔꯒꯗꯤ ꯃꯍꯥꯛ ꯃꯁꯥꯅ ꯊꯕꯛꯇ ꯑꯣꯟꯊꯣꯛꯄꯤꯅꯕ ꯄ꯭ꯔꯥꯏꯝ ꯃꯤꯅꯤꯁꯇꯔ ꯎꯅꯅꯕ ꯑꯦꯄꯣꯏꯟꯠꯃꯦꯟꯠ ꯂꯧꯅꯕ ꯍꯣꯠꯅꯒꯅꯤ꯫ ꯒꯕꯔꯅꯔ ꯑꯃꯗꯤ ꯑꯇꯩ ꯃꯔꯤ ꯂꯩꯅꯕ ꯃꯀꯣꯛ ꯊꯣꯡꯕꯁꯤꯡ ꯎꯅꯗꯨꯅ ꯇꯛꯁꯤꯟꯒꯅꯤ ꯍꯥꯏꯅꯁꯨ ꯃꯈꯥ ꯇꯥꯈꯤ꯫ ꯗꯦꯜꯂꯤꯗꯒꯤ ꯏꯝꯐꯥꯜ ꯇꯝꯅ ꯆꯠꯀꯗꯕ ꯁꯥꯏꯀ꯭ꯂꯤꯡ ꯐꯣꯔ ꯃꯅꯤꯄꯨꯔ ꯄꯤꯁ ꯍꯥꯏꯕ ꯊꯤꯝꯗ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝ ꯉꯔꯥꯡ 2nd October ꯅꯨꯡꯊꯤꯜ ꯄꯨꯡ 4 ꯇꯥꯕ ꯃꯇꯝꯗ ꯃꯁꯤꯡ ꯌꯥꯝꯂꯕ ꯗꯦꯜꯂꯤꯗ ꯂꯩꯕ ꯅꯍꯥ ꯀꯌꯥꯅ ꯑꯉꯧꯕ ꯃꯆꯨꯒꯤ ꯐꯤꯔꯥꯜ ꯍꯥꯏꯒꯠꯇꯨꯅ ꯃꯅꯤꯄꯨꯔꯒꯤꯗꯃꯛ ꯂꯝꯊꯥꯈ꯭ꯔꯦ꯫ ꯃꯅꯤꯄꯨꯔꯗ ꯆꯍꯤ 2 ꯍꯦꯟꯅ ꯆꯠꯊꯔꯛꯂꯤꯕ ꯀ꯭ꯔꯥꯏꯁꯤꯁ ꯑꯁꯤꯒꯤ ꯃꯇꯥꯡꯗ ꯑꯔꯣꯏꯕ ꯋꯥꯔꯣꯏꯁꯤꯟ ꯑꯃ ꯄꯨꯔꯛꯄ ꯉꯝꯗꯅ ꯂꯩꯔꯤꯕ ꯑꯃꯁꯨꯡ ꯁ꯭ꯇꯦꯠ ꯑꯁꯤꯒꯤ ꯃꯤꯌꯥꯝꯅ ꯉꯁꯤ ꯅꯨꯡꯅꯥꯡꯂꯤꯕ ꯑꯋꯥ ꯑꯅꯥ ꯈꯨꯗꯣꯡꯆꯥꯗꯕꯁꯤꯡ ꯑꯁꯤ ꯃꯈꯥ ꯁꯥꯟꯊꯔꯕꯗꯤ ꯍꯦꯟꯅ ꯑꯔꯨꯕ ꯐꯤꯚꯝ ꯑꯃꯗ ꯂꯥꯛꯄ ꯌꯥꯕꯒꯤ ꯑꯣꯏꯊꯣꯛꯄꯁꯤꯡ ꯂꯩꯕ ꯃꯔꯝꯅ ꯁ꯭ꯇꯦꯠ ꯑꯁꯤꯒꯤ ꯃꯤꯌꯥꯝꯅ ꯉꯁꯤ ꯍꯤꯡꯂꯤꯕ ꯄꯨꯟꯁꯤ ꯃꯔꯦꯜ ꯑꯃꯗꯤ ꯂꯩꯕꯥꯛ ꯑꯁꯤꯒꯤ ꯃꯐꯝ ꯄꯨꯝꯅꯃꯛꯇ ꯂꯩꯔꯤꯕ ꯁꯤꯇꯤꯖꯟ ꯄꯨꯝꯅꯃꯛꯇ ꯃꯃꯨꯠ ꯇꯥꯅ ꯈꯪꯍꯟꯕꯒ ꯂꯣꯏꯅꯅ ꯃꯅꯤꯄꯨꯔꯗ ꯃꯍꯧꯁꯥꯒꯨꯝ ꯁꯥꯟꯇꯤ ꯍꯟꯖꯤꯜꯂꯛꯅꯕ ꯍꯣꯠꯅꯕꯗ ꯁ꯭ꯇꯦꯠ ꯈꯨꯗꯤꯡꯃꯛꯀꯤ ꯃꯤꯌꯥꯝꯅꯁꯨ ꯊꯧꯗꯥꯡ ꯌꯥꯍꯟꯅꯤꯡꯕꯒꯤ ꯋꯥꯈꯜꯂꯣꯟꯗ ꯃꯍꯥꯛꯀꯤ ꯈꯣꯡꯆꯠ ꯑꯁꯤ ꯂꯝꯊꯥꯈꯤꯕꯅꯤ꯫ ꯅꯤꯡꯁꯤꯡꯕ ꯌꯥꯕꯗꯤ, ꯃꯍꯥꯛꯀꯤ ꯈꯣꯡꯆꯠ ꯑꯁꯤ ꯆꯠꯂꯤꯕ ꯆꯍꯤ ꯑꯁꯤꯃꯛꯀꯤ ꯍꯧꯈꯤꯕ ꯑꯣꯒꯁ 28ꯗꯒꯤ ꯈꯣꯡꯁꯥꯜꯂꯛꯅꯕ ꯊꯧꯔꯥꯡ ꯇꯧꯔꯝꯕꯅꯤ꯫ ꯑꯗꯨꯕꯨ ꯃꯅꯤꯄꯨꯔꯒꯤ ꯀ꯭ꯔꯥꯏꯁꯤꯁ ꯑꯁꯤꯒ ꯃꯔꯤ ꯂꯩꯅꯅ PUCLꯒꯤ ꯔꯤꯄꯣꯔꯠ ꯑꯃ ꯐꯣꯡꯂꯛꯈꯤꯕ ꯑꯗꯨꯒꯤ ꯌꯦꯡꯂꯒ ꯃꯇꯝ ꯈꯔ ꯌꯩꯊꯣꯛꯇꯨꯅ ꯊꯝꯂꯨꯔꯕ ꯃꯇꯨꯡ ꯃꯍꯥꯛꯀꯤ ꯈꯣꯡꯆꯠ ꯑꯁꯤ ꯍꯧꯔꯛꯈꯤꯕꯅꯤ꯫ ꯃꯥꯂꯦꯝ ꯊꯣꯉꯥꯝ ꯃꯅꯤꯄꯨꯔꯒꯤ ꯀ꯭ꯔꯥꯏꯁꯤꯁ ꯑꯁꯤ ꯍꯧꯔꯛꯄꯗꯒꯤ ꯍꯪꯒꯔ ꯁ꯭ꯇ꯭ꯔꯥꯏꯛ ꯌꯥꯎꯅ ꯃꯈꯜ ꯀꯌꯥꯒꯤ ꯑꯦꯖꯤꯇꯦꯁꯟ ꯆꯪꯁꯤꯟꯗꯨꯅ ꯃꯅꯤꯄꯨꯔꯗ ꯃꯍꯧꯁꯥꯒꯨꯝ ꯇꯪꯗꯨ ꯂꯩꯇꯥꯕ ꯍꯟꯖꯤꯜꯍꯜꯂꯨ ꯍꯥꯏꯗꯨꯅ ꯌꯨꯅꯤꯌꯟ ꯑꯃꯁꯨꯡ ꯁ꯭ꯇꯦꯠ ꯒꯚꯔꯟꯃꯦꯟꯠꯀꯤ ꯄꯨꯛꯅꯤꯡ ꯆꯤꯡꯁꯤꯟꯅꯕ ꯍꯣꯠꯅꯗꯨꯅ ꯂꯥꯛꯂꯤꯕ ꯂꯝꯗꯝ ꯑꯁꯤꯒꯤ ꯅꯍꯥ ꯑꯃꯈꯛꯅꯤ꯫ ꯃꯍꯥꯛꯅ ꯆꯪꯁꯤꯜꯂꯛꯈꯤꯕ ꯈꯣꯡꯖꯪꯁꯤꯡ ꯑꯗꯨꯒ ꯃꯔꯤ ꯂꯩꯅꯅ ꯉꯁꯤꯃꯛꯁꯨ ꯃꯍꯥꯛꯀꯤ ꯃꯊꯛꯇ ꯒꯚꯔꯟꯃꯦꯟꯠꯀꯤ ꯃꯥꯏꯀꯩꯗꯒꯤ ꯆꯥꯔꯖ ꯀꯌꯥ ꯄꯥꯟꯗꯨꯅ ꯗꯤꯜꯂꯤ ꯀꯣꯔꯠꯇ ꯍꯤꯌꯥꯔꯤꯡ ꯆꯠꯊꯔꯤꯕ ꯃꯤꯑꯣꯏ ꯑꯃꯁꯨꯅꯤ꯫ ꯃꯅꯤꯄꯨꯔꯒꯤ ꯍꯤꯁꯇ꯭ꯔꯤꯒꯤ ꯑꯦꯟꯁꯦꯟ ꯄꯥꯁ, ꯃꯦꯗꯤꯚꯦꯜ ꯑꯃꯁꯨꯡ ꯃꯣꯗꯔꯟ ꯍꯤꯁꯇ꯭ꯔꯤꯗ ꯀꯝꯃꯨꯅꯤꯇꯤꯁꯤꯡꯅ ꯁꯔꯨꯛ ꯌꯥꯃꯤꯟꯅꯈꯤꯕꯁꯤꯡ ꯅꯤꯡꯊꯤꯅ ꯈꯪꯃꯤꯟꯅꯔꯕ ꯃꯇꯝ ꯈꯛꯇꯗ ꯑꯥꯏꯗꯤꯌꯥ ꯑꯣꯐ ꯃꯅꯤꯄꯨꯔ ꯃꯄꯨꯡ ꯐꯥꯕ ꯉꯝꯒꯅꯤ꯫ ꯃꯣꯅꯨꯃꯦꯟ ꯑꯣꯏꯔꯕ ꯁꯩꯊꯥꯔꯣꯜ ꯀꯨꯝꯕꯥꯕ ꯑꯩꯈꯣꯏꯒꯤ ꯊꯥꯕꯤꯔꯝꯕ ꯑꯁꯤꯃꯛ ꯌꯥꯝꯅ ꯂꯥꯏꯕꯛ ꯐꯕ ꯑꯃꯅꯤ ꯍꯥꯏꯅ ꯃꯅꯤꯄꯨꯔ ꯌꯨꯅꯤꯚꯔꯁꯤꯇꯤꯒꯤ VC professor ꯅꯥꯎꯔꯦꯝ ꯂꯣꯀꯦꯟꯗ꯭ꯔꯅ ꯐꯣꯡꯗꯣꯛꯈ꯭ꯔꯦ꯫ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯍꯤꯁꯇ꯭ꯔꯤꯅ ꯃꯍꯥꯔꯥꯖꯥ ꯕꯨꯙꯆꯟꯗ꯭ꯔ ꯀꯣꯂꯦꯖ, ꯋꯥꯏꯈꯣꯝ ꯀꯣꯂꯦꯖ, The Thokchom Ibotombi Institute of Teachers Education and Trainingꯅ ꯄꯨꯟꯅ ꯈꯨꯠꯁꯝꯅꯗꯨꯅ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯍꯤꯁꯇ꯭ꯔꯤꯗ Through the Ages, Our Society, Cultural Economy and Beyond ꯍꯥꯏꯕ ꯍꯤꯔꯝꯗ ꯅꯨꯃꯤꯠ ꯅꯤꯅꯤ ꯆꯨꯞꯅ ꯄꯥꯡꯊꯣꯛꯀꯗꯕ ꯁꯦꯃꯤꯅꯥꯔ ꯑꯃ ꯍꯧꯗꯣꯛꯄꯒꯤ ꯊꯧꯔꯝꯗ ꯃꯅꯤꯄꯨꯔ ꯌꯨꯅꯤꯚꯔꯁꯤꯇꯤꯒꯤ VC professor ꯅꯥꯎꯔꯦꯝ ꯂꯣꯀꯦꯟꯗ꯭ꯔꯅ ꯋꯥꯐꯝ ꯑꯁꯤ ꯐꯣꯡꯗꯣꯛꯂꯗꯨꯅ ꯃꯈꯥ ꯇꯥꯅ ꯍꯥꯏ, ꯁꯦꯃꯤꯅꯥꯔ ꯑꯁꯤꯒꯤ ꯑꯣꯔꯒꯅꯥꯏꯖꯤꯡ ꯀꯃꯤꯇꯤꯅ ꯃꯅꯤꯄꯨꯔꯒꯤ ꯍꯤꯁꯇ꯭ꯔꯤꯕꯨ ꯍꯦꯟꯅ ꯃꯃꯨꯠ ꯇꯥꯅ ꯈꯪꯃꯤꯟꯅꯅꯕ ꯂꯧꯈꯠꯂꯛꯄ ꯈꯣꯡꯊꯥꯡꯁꯤꯡ ꯁꯦꯃꯤꯅꯥꯔ ꯑꯁꯤꯗ ꯆꯥꯎꯅ ꯃꯃꯤ ꯇꯥꯔꯤ꯫ ꯑꯩꯈꯣꯏꯒꯤ ꯃꯣꯅꯨꯃꯦꯟ ꯑꯣꯏꯔꯤꯕ ꯁꯩꯊꯥꯔꯣꯜ ꯀꯨꯝꯕꯥꯕ ꯑꯩꯈꯣꯏꯒꯤꯗꯃꯛ ꯊꯝꯕꯤꯔꯝꯕ ꯑꯁꯤ ꯌꯥꯝꯅ ꯂꯥꯏꯕꯛ ꯐꯕ ꯑꯃꯅꯤ꯫ ꯃꯁꯤꯗ ꯑꯦꯟꯁꯤꯌꯟ ꯄꯥꯁ, ꯃꯦꯗꯤꯚꯦꯜ ꯑꯃꯁꯨꯡ ꯃꯣꯗꯔꯟ ꯍꯤꯁꯇ꯭ꯔꯤꯒꯤ ꯃꯃꯤ ꯆꯥꯎꯅ ꯇꯥꯔꯤ꯫ ꯁ꯭ꯀꯣꯂꯔꯁꯤꯡꯅꯁꯨ ꯌꯥꯝꯅ ꯅꯤꯡꯊꯤꯅ ꯃꯁꯤꯕꯨ ꯍꯟꯗꯣꯛꯄꯤꯔꯒ ꯊꯝꯕꯤꯔꯦ꯫ ꯕ꯭ꯔꯤꯇꯤꯁ ꯑꯣꯐꯤꯁꯥꯔ ꯑꯃꯅ ꯇ꯭ꯔꯥꯟꯁꯂꯦꯠ ꯇꯧꯕꯁꯨ ꯂꯩꯔꯤ꯫ ꯃꯁꯤꯗ ꯅꯠꯇꯅ ꯑꯇꯣꯞꯄꯁꯤꯡꯁꯨ ꯂꯩ꯫ ꯂꯩꯔꯤꯕ ꯑꯩꯈꯣꯏꯒꯤ ꯑꯣꯏꯕ ꯁꯣꯔꯁꯁꯤꯡ ꯑꯁꯤꯅ ꯍꯧꯔꯛꯂꯤꯕ ꯍꯤꯁꯇꯣꯔꯤꯌꯥꯟꯁꯤꯡꯕꯨ ꯄꯨꯛꯅꯤꯡ ꯊꯧꯒꯠꯄꯒ ꯃꯊꯛꯇ ꯁꯦꯃꯤꯅꯥꯔ ꯑꯁꯤꯗ ꯌꯥꯎꯔꯤꯕꯁꯤꯡꯕꯨꯁꯨ ꯂꯩꯔꯤꯕ ꯈꯪ ꯍꯩꯔꯕ ꯍꯤꯁꯇꯣꯔꯤꯌꯥꯟꯁꯤꯡꯅ ꯍꯦꯟꯅ ꯃꯄꯨꯡ ꯐꯥꯅ ꯂꯝꯖꯤꯡꯕꯗ ꯃꯇꯦꯡ ꯑꯣꯏꯒꯅꯤ ꯍꯥꯏꯈꯤ꯫ ꯃꯈꯥ ꯇꯥꯔꯛꯄ ꯑꯔꯣꯏꯕ ꯄꯥꯎꯗ ꯑꯦꯗꯤꯇꯣꯔꯤꯌꯦꯜ ꯀꯂꯝꯗꯒꯤ ꯃꯆꯪ ꯑꯣꯏꯕ ꯄꯥꯎ ꯂꯧꯈꯠꯆꯔꯤ꯫ ꯏꯟꯗꯣ ꯃ꯭ꯌꯥꯟꯃꯥꯔ ꯕꯣꯔꯗꯔ ꯐꯦꯟꯁꯤꯡ ꯈꯥꯕꯒꯤ ꯊꯕꯛ ꯄꯥꯏꯈꯠꯄꯗ ꯃꯤꯠꯌꯦꯡ ꯆꯪꯕ ꯆꯨꯝꯒꯅꯤ꯫ ꯃ꯭ꯌꯥꯟꯃꯥꯔꯒ ꯚꯥꯔꯠꯀ ꯂꯣꯟꯅꯔꯤꯕ ꯏꯟꯗꯣ ꯃ꯭ꯌꯥꯟꯃꯥꯔ ꯕꯣꯔꯗꯔꯒꯤ ꯕꯣꯔꯗꯔ ꯄꯔꯤꯡꯗ ꯐꯦꯟꯁꯤꯡ ꯈꯥꯗ꯭ꯔꯤꯕ ꯁꯔꯨꯛ ꯑꯁꯤ ꯀꯤꯂꯣꯃꯤꯇꯔ 398ꯅꯤ ꯍꯥꯏꯅ ꯄꯥꯅꯔꯤ꯫ ꯕꯣꯔꯗꯔ ꯐꯦꯟꯁꯤꯡ ꯈꯥꯗꯕ ꯑꯁꯤꯅ ꯃꯔꯝ ꯑꯣꯏꯔꯗꯨꯅ ꯕꯣꯔꯗꯔ ꯂꯥꯟꯁꯤꯜꯂꯛꯇꯨꯅ ꯑꯥꯏꯟ ꯀꯥꯏꯅ ꯃꯤꯑꯣꯏ ꯀꯌꯥ ꯃꯅꯤꯄꯨꯔꯒꯤ ꯉꯝꯈꯩꯗ ꯆꯪꯁꯤꯜꯂꯛꯄ, ꯗ꯭ꯔꯒ ꯄꯨꯁꯤꯜꯂꯛꯄ ꯑꯃꯗꯤ ꯑꯥꯏꯟꯅ ꯌꯥꯗꯕ ꯄꯣꯠꯂꯝ ꯀꯌꯥ ꯄꯨꯁꯤꯜꯂꯛꯄꯗ ꯌꯥꯝꯅ ꯀꯣꯝꯅ ꯀꯣꯝꯅ ꯊꯣꯛꯍꯜꯂꯤ꯫ ꯃꯔꯝ ꯑꯗꯨꯅ ꯇꯉꯥꯏ ꯐꯗꯅ ꯕꯣꯔꯗꯔ ꯐꯦꯟꯁꯤꯡ ꯈꯥꯕꯒꯤ ꯊꯕꯛ ꯑꯁꯤ ꯄꯥꯏꯈꯠꯄ ꯃꯊꯧ ꯇꯥꯕꯅꯤ꯫ ꯑꯗꯨꯕꯨ ꯅꯩꯅꯅꯤꯡꯉꯥꯏ ꯑꯣꯏꯔꯤꯕꯗꯤ ꯃꯅꯤꯄꯨꯔꯒꯤ ꯉꯝꯈꯩ ꯁꯔꯨꯛꯇ ꯍꯦꯟꯖꯤꯜꯂꯛꯇꯨꯅ ꯃ꯭ꯌꯥꯟꯃꯥꯔꯒꯤ ꯀꯥꯡꯕꯨꯅ ꯕꯣꯔꯗꯔ ꯄꯤꯂꯔ ꯌꯣꯡꯁꯤꯜꯂꯛꯄꯒꯤ ꯋꯥꯊꯣꯛ ꯍꯧꯖꯤꯛ ꯐꯥꯎꯕ ꯂꯣꯏꯁꯤꯟꯕ ꯉꯝꯗꯗꯨꯅ ꯂꯩꯔꯤ꯫ ꯍꯤꯔꯝ ꯑꯁꯤꯒꯤ ꯃꯇꯥꯡꯗ ꯂꯝꯗꯝ ꯑꯁꯤꯒꯤ ꯃꯁꯛ ꯅꯥꯏꯔꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃ ꯑꯣꯏꯔꯤꯕ UCMꯅ ꯑꯆꯧꯕ ꯊꯧꯗꯥꯡ ꯂꯧꯗꯨꯅ ꯃ꯭ꯌꯥꯟꯃꯥꯔ ꯕꯣꯔꯗꯔ ꯄꯔꯤꯡꯗ ꯃ꯭ꯌꯥꯟꯃꯥꯔꯅ ꯂꯝ ꯍꯦꯟꯖꯤꯜꯂꯛꯇꯨꯅ ꯕꯣꯔꯗꯔ ꯄꯤꯂꯔ ꯌꯨꯡꯁꯤꯜꯂꯛꯄꯒꯤ ꯃꯐꯝ ꯀꯌꯥ ꯃꯌꯦꯛ ꯁꯦꯡꯅ ꯇꯥꯛꯇꯨꯅ ꯌꯦꯠꯅꯔꯤꯕ ꯉꯝꯈꯩꯒꯤ ꯁꯔꯨꯛꯅꯤ ꯍꯥꯏꯅ ꯈꯪꯍꯟꯕꯁꯨ ꯂꯩꯈ꯭ꯔꯕꯅꯤ꯫ ꯍꯧꯖꯤꯛ ꯏꯟꯗꯣ ꯃ꯭ꯌꯥꯟꯃꯥꯔ ꯕꯣꯔꯗꯔ ꯄꯔꯤꯡꯗ ꯌꯦꯠꯅꯗꯨꯅ ꯂꯩꯔꯤꯕ ꯕꯣꯔꯗꯔ ꯄꯔꯤꯡꯒꯤ ꯁꯔꯨꯛ ꯑꯁꯤ ꯀꯤꯂꯣꯃꯤꯇꯔ 70ꯅꯤ ꯍꯥꯏꯅ ꯂꯧꯅꯔꯤ꯫ ꯑꯁꯤꯒꯨꯝꯕ ꯆꯌꯦꯠꯅꯕ ꯂꯩꯇꯕ ꯕꯣꯔꯗꯔ ꯄꯔꯤꯡ ꯑꯁꯤꯗ ꯕꯣꯔꯗꯔ ꯐꯦꯟꯁꯤꯡ ꯈꯥꯕꯒꯤ ꯊꯕꯛ ꯄꯥꯏꯈꯠꯄꯗꯤ ꯀꯔꯤꯁꯨ ꯀꯥꯏꯗꯦ ꯍꯥꯏꯅ ꯑꯈꯪ ꯑꯍꯩꯁꯤꯡꯅ ꯃꯠ ꯄꯤꯅꯔꯤ꯫ ꯑꯗꯨꯒ ꯕꯣꯔꯗꯔ ꯐꯦꯟꯁꯤꯡ ꯈꯥꯗ꯭ꯔꯤꯕ ꯀꯤꯂꯣꯃꯤꯇꯔ 398 ꯑꯁꯤꯒꯤ ꯃꯅꯨꯡꯗ ꯌꯥꯝꯅ ꯀꯟꯅ ꯆꯌꯦꯠꯅꯔꯤꯕ ꯑꯁꯤ ꯕꯣꯔꯗꯔ ꯄꯤꯂꯔ 65ꯇꯒꯤ 102 ꯐꯥꯎꯕꯒꯤ ꯁꯔꯨꯛ ꯑꯁꯤꯅꯤ꯫ ꯍꯥꯏꯔꯤꯕ ꯕꯣꯔꯗꯔ ꯄꯤꯂꯔꯒꯤ ꯁꯔꯨꯛ ꯑꯁꯤꯗ ꯃ꯭ꯌꯥꯟꯃꯥꯔꯗꯒꯤ ꯃꯅꯤꯄꯨꯔꯒꯤ ꯉꯝꯈꯩꯗ ꯀꯤꯂꯣꯃꯤꯇꯔ 2ꯗꯒꯤ 8 ꯐꯥꯎꯕ ꯆꯪꯁꯤꯜꯂꯛꯂꯒ ꯕꯣꯔꯗꯔ ꯄꯤꯂꯔ ꯌꯨꯡꯁꯤꯜꯂꯛꯇꯨꯅ ꯃꯅꯤꯄꯨꯔꯒꯤ ꯂꯝ ꯃꯥꯡꯉꯤ ꯍꯥꯏꯕꯒꯤ ꯌꯥꯝꯅ ꯆꯥꯎꯕ ꯆꯌꯦꯠꯅꯕ ꯂꯩꯔꯤꯕꯅꯤ꯫ ꯆꯌꯦꯠꯅꯔꯤꯕ ꯕꯣꯔꯗꯔ ꯄꯔꯤꯡ ꯑꯁꯤꯗ ꯁꯔꯨꯛ ꯑꯁꯤꯒꯤ ꯑꯁꯦꯡꯕ ꯃꯐꯝꯗꯨ UCMꯒꯤ ꯃꯥꯏꯀꯩꯗꯒꯤ ꯃꯇꯝ ꯑꯗꯨꯒꯤ ꯃꯅꯤꯄꯨꯔꯒꯤ ꯆꯤꯐ ꯃꯤꯅꯤꯁꯇꯔ ꯎꯅꯗꯨꯅ ꯈꯪꯍꯟꯕ ꯂꯩꯈ꯭ꯔꯦ ꯍꯥꯏꯅꯁꯨ ꯂꯩꯕꯥꯛ ꯃꯤꯌꯥꯝꯅ ꯄꯥꯎ ꯆꯦꯒꯤ ꯈꯨꯠꯊꯥꯡꯗ ꯇꯥꯕ ꯐꯪꯅꯈ꯭ꯔꯦ꯫ ꯑꯗꯨꯕꯨ ꯍꯧꯖꯤꯛ ꯕꯣꯔꯗꯔ ꯐꯦꯟꯁꯤꯡ ꯈꯥꯕꯒꯤ ꯊꯕꯛꯇ ꯚꯥꯔꯠ ꯂꯩꯉꯥꯛꯅ ꯊꯋꯥꯏ ꯌꯥꯎꯅ ꯆꯪꯁꯤꯜꯂꯤꯕ ꯑꯁꯤꯗꯤ ꯌꯥꯝꯅ ꯂꯥꯏꯕꯛ ꯐꯕ ꯑꯃꯅꯤ꯫ ꯍꯤꯔꯝ ꯑꯁꯤꯒ ꯃꯔꯤ ꯂꯩꯅꯅ ꯏꯟꯗꯣ ꯃ꯭ꯌꯥꯟꯃꯥꯔ ꯕꯣꯔꯗꯔ ꯄꯔꯤꯡ ꯁꯝꯕꯜ ꯈꯥꯕꯒꯤ ꯊꯕꯛ ꯑꯁꯤ ꯀꯤꯂꯣꯃꯤꯇꯔ 10 ꯃꯄꯨꯡ ꯐꯥꯅ ꯂꯣꯏꯔꯦ ꯍꯥꯏꯅ ꯃꯅꯤꯄꯨꯔꯒꯤ DGP ꯑꯣꯏꯅ ꯄꯨꯔꯝꯕ ꯔꯥꯖꯤꯕ ꯁꯤꯡꯅꯁꯨ ꯄꯥꯎꯃꯤꯁꯤꯡꯒ ꯎꯅꯕ ꯑꯃꯗ ꯐꯣꯡꯗꯣꯛꯂꯝꯈꯤꯕ ꯂꯩꯈ꯭ꯔꯦ꯫ ꯃꯁꯤꯒꯤ ꯃꯊꯛꯇ ꯕꯣꯔꯗꯔ ꯑꯦꯔꯤꯌꯥꯗ ꯁ꯭ꯇꯦꯠ ꯐꯣꯔꯁ ꯍꯦꯟꯅ ꯃꯄꯥꯡꯒꯜ ꯀꯟꯈꯠꯍꯟꯅꯕꯒꯤ ꯄꯥꯟꯗꯝꯗ ꯕꯣꯔꯗꯔ ꯄꯔꯤꯡꯗ ꯑꯅꯧꯕ ꯑꯥꯎꯠꯄꯣꯁꯠ 34 ꯍꯥꯡꯗꯣꯛꯇꯨꯅ ꯑꯌꯥꯕ ꯂꯩꯔꯦ ꯍꯥꯏꯅꯁꯨ ꯐꯣꯡꯗꯣꯛꯈ꯭ꯔꯦ꯫ ꯕꯣꯔꯗꯔ ꯁꯝꯕꯜ ꯈꯥꯕꯒꯤ ꯊꯕꯛꯀꯤ ꯃꯇꯥꯡꯗ ꯃꯁꯤꯒꯤ ꯊꯕꯛ ꯄꯥꯏꯔꯤꯕ ꯑꯦꯖꯦꯟꯁꯤꯒꯤ ꯃꯀꯣꯛ ꯊꯣꯡꯕ ꯑꯣꯐꯤꯁꯤꯌꯦꯜꯁꯤꯡꯒ BJPꯅ ꯃꯅꯤꯄꯨꯔ ꯂꯩꯉꯥꯛ ꯁꯥꯁꯟ ꯄꯥꯏꯔꯤꯉꯩ ꯃꯇꯝꯗꯨꯒꯤ ꯆꯤꯐ ꯃꯤꯅꯤꯁꯇꯔ, ꯁꯦꯀ꯭ꯔꯦꯇꯔꯤ ꯑꯃꯗꯤ DGP ꯃꯁꯥꯃꯛ ꯌꯥꯎꯅ ꯃꯤꯐꯝ ꯄꯥꯡꯊꯣꯛꯇꯨꯅ ꯀꯨꯞꯅ ꯈꯟꯅꯈꯤꯕꯁꯨ ꯂꯩꯈ꯭ꯔꯦ꯫ ꯃꯁꯤꯒꯤ ꯃꯊꯛꯇ ꯁꯦꯟꯇꯔꯒꯤ ꯄꯥꯎꯇꯥꯛ ꯃꯇꯨꯡ ꯏꯟꯅ ꯏꯃꯤꯒ꯭ꯔꯦꯟꯠꯁꯤꯡ ꯃꯁꯛ ꯈꯪꯗꯣꯛꯅꯕ ꯕꯥꯏꯑꯣꯃꯦꯇ꯭ꯔꯤꯛ ꯂꯧꯕꯒꯤ ꯊꯕꯛꯁꯨ ꯆꯠꯊꯔꯤ ꯍꯥꯏꯅ ꯄꯥꯎꯃꯤꯁꯤꯡꯗ ꯐꯣꯡꯗꯣꯛꯈ꯭ꯔꯦ꯫ ꯑꯗꯨꯕꯨ ꯁꯦꯟꯇꯔꯅ ꯄꯥꯏꯈꯠꯂꯛꯂꯤꯕ ꯊꯕꯛꯁꯤꯡ ꯑꯁꯤ ꯃꯅꯤꯄꯨꯔꯒꯤ ꯃꯤꯌꯥꯝꯅ ꯇꯔꯥꯝꯅ ꯂꯧꯐꯝ ꯊꯣꯛꯏ, ꯂꯣꯏꯅꯅ ꯃꯄꯨꯡ ꯐꯥꯅ ꯄꯥꯏꯈꯠꯅꯕ ꯃꯤꯌꯥꯝꯒꯤ ꯑꯆꯧꯕ ꯊꯧꯗꯥꯡꯁꯨ ꯃꯇꯦꯡ ꯆꯪꯏ ꯍꯥꯏꯅ ꯐꯣꯡꯗꯣꯔꯛꯂꯤ꯫